ꯍꯦꯟꯊꯣꯏꯕꯤꯍꯣꯏꯒꯤ ꯌꯨꯝꯗꯅꯤ꯫ ꯅꯨꯡꯇꯤꯒꯤ ꯍꯜꯂꯛꯄ ꯃꯇꯝꯗꯨꯗꯒꯤ ꯀꯥ ꯍꯦꯟꯅ ꯊꯦꯡꯖꯤꯜꯂꯛꯄꯗꯨꯗ ꯏꯕꯦꯁꯅꯥꯁꯨ ꯈꯖꯤꯛ ꯄꯥꯈꯠꯄ ꯍꯧꯔꯛꯏ꯫ "ꯑꯇꯣꯝꯕ, ꯅꯆꯦꯗꯨꯕꯨ ꯐꯣꯟ ꯑꯃꯨꯛꯇ ꯇꯧꯅꯦ, ꯊꯦꯡꯖꯤꯜꯂꯛꯑꯦ꯫" ꯅꯥꯎꯕ ꯐꯣꯟ ꯃꯦꯠꯂꯒ ꯍꯦꯟꯊꯣꯏꯕꯤꯗ ꯀꯣꯜ ꯇꯧꯏ, ꯑꯗꯨꯕꯨ ꯁ꯭ꯋꯤꯆ ꯑꯣꯐ ꯍꯥꯏꯔꯛꯏ꯫ "ꯏꯃꯥ, ꯐꯣꯟꯁꯦ ꯑꯣꯐ ꯂꯩꯌꯦ꯫ ꯃꯣꯏꯒꯤ ꯑꯣꯐꯤꯁꯀꯤ ꯅꯝꯕꯔꯒꯗꯣ ꯌꯥꯎꯗ꯭ꯔꯣ?" "ꯑꯗꯨꯗꯤ ꯌꯥꯎꯗꯤꯌꯦ꯫" "ꯐꯔꯦ ꯐꯔꯦ, ꯑꯩꯅꯦ ꯅꯆꯦ ꯊꯕꯥꯍꯣꯏꯗ ꯆꯠꯂꯒ ꯄꯥꯎ ꯐꯥꯎꯅꯕ꯭ꯔꯥ ꯑꯃꯨꯛꯇ ꯍꯪꯂꯨꯈꯤꯒꯦ꯫ ꯐꯖꯅ ꯂꯩꯔꯝꯃꯣ꯫" "ꯍꯣꯏ ꯏꯃꯥ꯫" ꯏꯕꯦꯁꯅꯥꯁꯨ ꯊꯕꯥꯁꯅꯥꯍꯣꯏꯗ ꯄ꯭ꯔꯞ ꯄ꯭ꯔꯞ ꯂꯥꯛꯑꯒ ꯀꯧꯔꯦ꯫ "ꯊꯕꯥ! ꯊꯕꯥꯎ! ꯊꯕꯥꯁꯅꯥ!" "ꯍꯩꯃꯥ, ꯁꯥꯟꯇꯤ!" ꯊꯕꯥꯁꯅꯥ ꯃꯄꯥꯟ ꯊꯣꯔꯛꯑꯒ, "ꯀꯩ ꯍꯥꯏꯒꯦ ꯃꯥꯆꯧꯕꯤ? ꯅꯪꯕꯨ ꯑꯩꯈꯣꯏ ꯊꯣꯏꯕꯤꯒ ꯉꯁꯤꯒ ꯄꯥꯎ ꯐꯥꯎꯅꯕ꯭ꯔꯣ?" "ꯐꯥꯎꯅꯗꯦꯗ ꯃꯥꯆꯧꯕꯤ, ꯀꯩꯗꯧꯔꯒꯦ?" "ꯍꯧꯖꯤꯛ ꯐꯥꯎꯕ ꯍꯜꯂꯛꯇ꯭ꯔꯤꯅꯦ꯫ ꯃꯥꯒꯤ ꯐꯣꯟꯗꯨꯁꯨ ꯑꯣꯐ ꯂꯩꯈ꯭ꯔꯦ꯫ ꯊꯦꯡꯖꯤꯜꯂꯛꯄꯁꯤꯗꯅꯦ ꯃꯥꯆꯧꯕꯤ ꯄꯥꯈꯠꯇꯅ ꯍꯪꯕ ꯂꯥꯛꯏꯁꯤꯅꯤ꯫ ꯃꯣꯏ ꯑꯣꯐꯤꯁꯀꯤ ꯅꯝꯕꯔꯒ ꯂꯩꯕ꯭ꯔꯣ ꯅꯪꯉꯣꯟꯗ?" "ꯑꯣꯐꯤꯁꯀꯤꯗꯤ ꯂꯩꯔꯝꯃꯣꯏꯌꯦ꯫ ꯑꯗꯣ ꯃꯣꯏ ꯑꯣꯐꯤꯁꯀꯤ ꯃꯤ ꯑꯃꯒꯤ ꯅꯝꯕꯔꯗꯤ ꯂꯩꯕꯅꯦ꯫ ꯐꯣꯟ ꯇꯧꯔꯒ ꯑꯝꯇ ꯍꯪꯒꯦ꯫" "ꯍꯣꯏ ꯍꯣꯏ, ꯑꯃꯨꯛꯇ ꯍꯪꯉꯣ꯫ ꯀꯗꯥꯏ ꯆꯠꯅꯤ ꯈꯣꯠꯅꯤ ꯍꯥꯏꯔꯝꯒꯦꯗꯣ꯫" ꯁꯥꯟꯇꯤꯅ, "ꯏꯆꯦ, ꯀꯔꯤꯁꯨ ꯍꯦꯟꯅ ꯈꯟꯖꯤꯜꯂꯨꯅꯨꯗ꯫ ꯊꯣꯏꯕꯤꯗꯣ ꯑꯉꯥꯡꯃꯛꯁꯨ ꯅꯠꯇꯦ꯫ ꯆꯦꯟ ꯆꯣꯡ ꯇꯧꯔꯝꯕꯁꯨ ꯌꯥꯔꯤ ꯄꯣꯠꯅꯤ꯫ ꯑꯗꯨꯕꯨ ꯍꯥꯏꯕ, ꯄꯥꯎ ꯑꯃꯇꯪꯗꯤ ꯄꯤꯔꯛꯄ ꯐꯩꯗꯅ ꯃꯥꯁꯨ꯫" ꯁꯣꯝꯗ ꯊꯕꯥꯁꯅꯥꯁꯨ ꯂꯣꯌꯨꯝꯕꯗ ꯀꯣꯜ ꯇꯧꯕꯅꯤ꯫ "ꯍꯜꯂꯣ, ꯁꯥꯔ꯫" "ꯁꯅꯥ, ꯀꯩ ꯂꯩꯔꯒꯦ? ꯏꯊꯥ ꯊꯥꯖꯗꯅ ꯐꯣꯟꯒ ꯇꯧꯔꯛꯏꯁꯤꯕꯣ? ꯑꯣꯐꯤꯁꯇ ꯂꯩꯕꯤꯔꯤꯕꯣ?" "ꯌꯨꯝꯗ ꯂꯩꯔꯦ꯫ ꯀꯩ ꯇꯧꯔꯦ?" "ꯁꯥꯔ, ꯍꯦꯟꯊꯣꯏꯕꯤꯗꯣ ꯍꯧꯖꯤꯛꯐꯥꯎ ꯌꯨꯝꯗ ꯍꯜꯂꯛꯇ꯭ꯔꯤꯕ꯫ ꯃꯥꯒꯤ ꯐꯣꯟꯗꯨꯁꯨ ꯑꯣꯐ ꯂꯩꯕ꯫ ꯑꯗꯨꯒꯤ ꯑꯣꯐꯤꯁꯇꯩ ꯍꯟꯈ꯭ꯔꯕ꯭ꯔꯥꯅ ꯍꯪꯒꯦꯅ ꯇꯧꯖꯔꯛꯄ꯫" "ꯉꯁꯥꯏ ꯏꯕꯥꯏꯒꯗꯤ ꯊꯕꯛ ꯑꯃ ꯆꯠꯀꯅꯤꯅ ꯍꯥꯏꯈꯤꯕꯅꯤ꯫ ꯉꯥꯏꯈꯣ, ꯉꯥꯏꯈꯣ, ꯑꯩ ꯏꯕꯥꯏꯗ ꯐꯣꯟ ꯇꯧꯔ ꯍꯪꯉꯒꯦ꯫ ꯌꯥꯔꯒꯗꯤ ꯈꯤꯇꯪ ꯊꯨꯅ ꯍꯥꯏꯕꯤꯔꯛꯄ ꯌꯥꯒꯗ꯭ꯔꯥ, ꯁꯥꯔ?" "ꯍꯣꯏ, ꯍꯣꯏ꯫" ꯁꯤ ꯍꯥꯏꯔꯒ ꯀꯣꯜ ꯊꯝꯂꯒ ꯄꯥꯏꯈꯣꯝꯕꯒꯤ ꯅꯝꯕꯔꯗ ꯗꯥꯏꯜ ꯇꯧꯏ꯫ ꯔꯤꯡꯗꯤ ꯆꯠꯂꯤ, ꯑꯗꯨꯕꯨ ꯄꯥꯏꯈꯠꯂꯛꯇ꯭ꯔꯦ꯫ ꯍꯟꯖꯤꯟ ꯍꯟꯖꯤꯟ ꯇꯧꯔ ꯐꯥꯎ ꯄꯥꯏꯈꯠꯂꯛꯈꯤꯗ꯭ꯔꯦ꯫ ꯂꯣꯌꯨꯝꯕꯅ ꯊꯕꯥꯁꯅꯥꯗ ꯑꯃꯨꯛ ꯀꯣꯜ ꯇꯧꯔꯛꯏ꯫ ꯔꯤꯡ ꯈꯤꯡꯕꯒ ꯊꯕꯥꯁꯅꯥ ꯄꯥꯏꯈꯠꯂꯛꯏ꯫ "ꯁꯥꯔ, ꯀꯩ ꯍꯥꯏꯔꯛꯑꯒꯦ?" "ꯏꯕꯥꯏꯁꯨ ꯐꯣꯟ ꯄꯥꯏꯗꯦꯅꯦ꯫ ꯀꯩ ꯇꯧꯕ ꯌꯥꯎꯔꯖꯥꯠꯅꯣ? ꯐꯠꯇ ꯅꯨꯡꯗꯒ ꯊꯣꯛꯑꯖꯥꯠꯂꯣ?" "ꯀꯩꯁꯨ ꯇꯧꯔꯝꯃꯣꯏ, ꯄꯥꯈꯠꯀꯅꯣ꯫ ꯑꯩꯁꯨ ꯄꯥꯎ ꯐꯥꯎꯅꯅꯕ ꯍꯣꯠꯅꯔꯒꯦ, ꯑꯗꯨꯒ ꯄꯥꯎ ꯄꯤꯔꯛꯀꯦꯀꯣ꯫" "ꯍꯣꯏ, ꯁꯥꯔ꯫" ꯀꯣꯜꯗꯨ ꯊꯝꯈ꯭ꯔꯒ ꯏꯕꯦꯁꯅꯥ ꯇꯍꯥ ꯇꯍꯥ ꯍꯪꯖꯔꯛꯏ꯫ "ꯀꯩ ꯍꯥꯏꯔꯛꯏ ꯊꯕꯥ?" ꯃꯥꯁꯨ ꯈꯪꯗꯦ ꯍꯥꯏꯌꯦ ꯃꯥꯆꯧꯕꯤ꯫ ꯉꯁꯥꯏꯕꯨꯗꯤ ꯁꯥꯔ ꯄꯥꯏꯈꯣꯝꯕꯒ ꯆꯠꯃꯤꯟꯅꯈꯤꯅꯦ ꯍꯥꯏꯔꯛꯏ꯫" ꯏꯕꯦꯁꯅꯥꯅ, "ꯏꯆꯦ ꯄ꯭ꯔꯃꯣꯗꯤꯅꯤꯗꯨꯕꯨ ꯐꯣꯟ ꯇꯧꯔꯒ ꯍꯪꯁꯤꯔꯅꯦ ꯑꯩꯕꯣ?" "ꯃꯥꯆꯧꯕꯤ, ꯉꯥꯏꯍꯥꯛꯇꯪ ꯉꯥꯏꯔꯁꯦ꯫ ꯍꯧꯖꯤꯛꯀꯤ ꯁꯥꯔꯗꯨꯅ ꯍꯪꯂꯒ ꯄꯥꯎ ꯄꯤꯔꯛꯀꯦꯅ ꯍꯥꯏꯔꯕꯅꯤꯅ꯫" ꯏꯕꯦꯁꯅꯥꯁꯨ ꯍꯣꯏ ꯍꯥꯏꯅ ꯂꯣꯌꯨꯝꯕꯅ ꯄꯥꯎ ꯄꯤꯔꯛꯄ ꯉꯥꯏꯔꯒ ꯂꯩꯈ꯭ꯔꯦ꯫ ꯄꯥꯏꯈꯣꯝꯕꯒꯤ ꯆꯀ꯭ꯔꯤꯗꯒꯤ ꯃꯐꯝ ꯃꯐꯝ ꯀꯣꯏꯆꯠ ꯆꯠꯂꯨꯔꯕ ꯇꯨꯡꯗ ꯍꯜꯂꯛꯄꯗꯗꯤ ꯄꯨꯡꯁꯨ ꯈꯔ ꯊꯦꯡꯗꯣꯛꯈ꯭ꯔꯦ꯫ ꯅꯣꯡ ꯆꯨꯒꯗꯕꯒꯤ ꯃꯑꯣꯡꯁꯨ ꯃꯥꯜꯂꯤ꯫ ꯑꯇꯤꯌꯥꯗꯨꯁꯨ ꯑꯃꯨꯕ ꯂꯩꯆꯤꯜꯅ ꯀꯨꯞꯁꯤꯟꯈ꯭ꯔꯦ꯫ ꯅꯣꯡ ꯃꯪꯕꯗꯨꯅꯁꯨ ꯉꯟꯇꯥꯅ ꯃꯝꯕꯁꯨ ꯍꯦꯟꯖꯤꯟꯈꯤꯕꯅꯤ꯫ ꯅꯨꯡꯁꯤꯠꯁꯨ ꯀꯟꯅ ꯀꯟꯅ ꯁꯤꯠꯄ ꯍꯧꯔꯛꯂꯦ꯫ ꯍꯦꯟꯊꯣꯏꯕꯤ ꯃꯆꯤꯟ ꯄꯣꯝꯂꯛ ꯏꯁꯧ ꯃꯆꯥ ꯃꯆꯥ ꯂꯥꯡꯉꯤ꯫ "ꯉꯁꯥꯏꯅ ꯍꯜꯂꯁꯦ ꯍꯥꯏꯕꯁꯦ ꯇꯥꯕꯤꯗꯕꯅꯦꯕ꯫ ꯄꯨꯡꯁꯤꯁꯨ ꯑꯥ ꯌꯧꯅ ꯊꯦꯡꯉꯦꯕꯁꯦ꯫ ꯍꯥꯏ, ꯏꯁꯧ ꯌꯥꯝ ꯂꯥꯡꯅꯨ꯫ ꯂꯝꯕꯤꯅꯒ ꯃꯔꯣꯜ ꯑꯃ ꯐꯠꯇꯕꯅꯦ꯫ ꯉꯁꯥꯏꯅ ꯑꯩꯅ ꯑꯁꯣꯝꯗ ꯆꯠꯁꯦꯅ ꯍꯥꯏꯖꯕꯅꯦꯕ꯫ ꯁꯥꯔꯅ ꯑꯁꯝꯕ ꯊꯤꯕꯗ ꯑꯩꯅ ꯆꯠꯂꯤ ꯅꯠꯇ꯭ꯔꯣ? ꯑꯗꯨꯒꯁꯨ ꯂꯝꯕꯤ ꯅꯨꯡꯉꯥꯏ ꯅꯨꯡꯉꯥꯏꯇꯦ ꯀꯥꯏ ꯍꯥꯏꯕ ꯁꯥꯏ꯫ ꯂꯥꯜꯂꯤꯁꯦ ꯑꯩ ꯇꯥꯍꯧꯔꯕ? ꯅꯪꯁꯨ ꯈꯥꯝꯃꯛꯎ ꯌꯥꯗ꯭ꯔꯣ? ꯈꯥꯝꯗꯕ ꯅꯪꯅ ꯂꯥꯟꯕꯅꯤ꯫ ꯂꯥꯜꯂꯦꯗꯤ ꯍꯥꯏꯅꯤꯡꯗꯦ, ꯃꯤꯉꯣꯟꯗ ꯊꯪꯖꯤꯟꯕꯗꯤ ꯀꯟꯈ꯭ꯔꯕ꯫ ꯐꯣꯟꯁꯤꯁꯨꯅꯦ, ꯆꯥꯔꯖꯀ ꯑꯝꯇ ꯌꯥꯎꯗ꯭ꯔꯦ꯫ ꯁꯥꯔꯒꯤ ꯐꯣꯟ ꯑꯝꯇ ꯋꯥꯏꯖꯒꯦ, ꯌꯨꯝꯗ ꯐꯣꯟ ꯑꯝꯇ ꯇꯧꯕꯤꯒꯦ꯫" ꯄꯥꯏꯈꯣꯝꯕ ꯐꯣꯟ ꯂꯧꯊꯣꯛꯀꯦ ꯍꯥꯏꯅ ꯄꯣꯀꯦꯠ ꯍꯨꯝꯂꯤꯕꯗ ꯐꯣꯟꯗꯨ ꯌꯥꯎꯔꯝꯗ꯭ꯔꯦ꯫ ꯀꯣꯏꯃꯥ ꯃꯥꯗꯨꯅ ꯐꯣꯟ ꯌꯥꯎꯕ꯭ꯔꯥ ꯊꯤꯔꯛꯏ꯫ "ꯀꯩꯅꯣ, ꯑꯩꯒꯤ ꯐꯣꯟꯗꯨꯅ ꯀꯥꯏ ꯇꯥꯍꯧꯔꯒꯦ? ꯑꯩꯕꯨ ꯄꯣꯀꯦꯠꯇ ꯍꯥꯞꯈꯤꯕꯗꯤ ꯃꯥꯜꯂꯤꯗ꯫" ꯁꯦꯀꯦꯟ ꯑꯃꯅꯤ ꯅꯤꯡꯁꯤꯡꯅꯕ ꯍꯣꯠꯅꯩ꯫ "ꯑꯁ, ꯑꯥꯔ ꯀꯦ ꯍꯣꯏꯗ ꯊꯝꯃꯝꯕ ꯃꯥꯜꯂꯦꯅꯦ꯫" "ꯊꯝꯃꯝꯅꯤ, ꯊꯝꯃꯝꯅꯤ꯫ ꯆꯠꯂꯝꯗꯥꯏꯗꯨꯗꯅ ꯅꯄꯣꯠ ꯅꯆꯩ ꯀꯩ ꯇꯥꯍꯧꯏꯒ ꯑꯝꯇ ꯌꯦꯡꯕ ꯅꯠꯇꯦ꯫ ꯍꯣꯏ, ꯂꯩꯍꯧꯔꯦ ꯈꯪꯉꯗꯤ ꯄꯨꯔꯛꯑꯃꯅꯤ꯫ ꯀꯔꯤꯅꯣ? ꯅꯪ ꯐꯣꯟꯗꯨꯗꯩ ꯀꯣꯜ ꯑꯝꯇ ꯇꯧꯁꯤꯜꯂꯨ꯫" "ꯉꯁꯥꯏꯗꯒꯤ ꯐꯣꯟꯁꯦ ꯆꯥꯔꯖ ꯕꯦꯇ꯭ꯔꯤ ꯌꯥꯎꯗ꯭ꯔꯦꯅ ꯁꯥꯔꯒꯤ ꯐꯣꯟ ꯋꯥꯏꯒꯦꯅ ꯍꯥꯏꯔꯤꯁꯦ ꯐꯥꯒꯤ ꯇꯧꯅꯒ꯫ ꯐꯣꯟꯗꯨꯁꯨ ꯉꯁꯥꯏ ꯃꯤꯇꯤꯡ ꯆꯪꯉꯨꯕꯒꯤ ꯁꯥꯏꯂꯦꯟ ꯊꯝꯖꯤꯟꯈꯤꯕꯗꯣ ꯂꯧꯊꯣꯛꯑꯝꯈꯤꯔꯣꯏꯅꯦ꯫ ꯐꯔꯦ, ꯍꯌꯦꯡ ꯆꯠꯂꯒ ꯍꯦꯛ ꯂꯧꯔꯨꯕ ꯍꯥꯏꯗꯨꯅꯤ꯫ ꯉꯁꯥꯏꯅ ꯀꯣꯛ ꯌꯥꯝꯕꯨꯡ ꯍꯣꯏꯗ ꯑꯗꯨꯝ ꯂꯩꯖꯍꯧꯔꯝꯃꯗꯤꯅꯦ ꯐꯗꯧꯕ꯫ ꯌꯥꯝꯕꯨꯡ ꯀꯥꯏꯅ ꯊꯥꯖꯤꯜꯂꯛꯀꯅꯤ ꯍꯧꯖꯤꯛ꯫ ꯀꯩꯅꯣ, ꯃꯤ ꯁꯅꯥ ꯅꯠꯇ꯭ꯔꯣ, ꯔꯥꯖꯀꯨꯃꯥꯔ? ꯃꯁꯛ ꯈꯪꯅꯕꯗꯧꯅꯒ ꯌꯥꯝꯕꯨꯡ ꯀꯥꯏꯅ ꯍꯦꯛꯇ ꯀꯧ ꯌꯥꯕ꯭ꯔꯣ? ꯈꯪꯅꯔꯁꯤꯗꯤ, ꯁꯥꯔꯅ ꯄꯨꯕꯤꯗꯅ ꯈꯪꯅꯍꯜꯂꯤꯁꯤꯕꯨ꯫" ꯄꯥꯏꯈꯣꯝꯕ ꯃꯔꯨꯝ ꯃꯔꯨꯝ ꯁꯣꯜꯂꯤ꯫ ꯃꯇꯨꯡ ꯃꯅꯥꯎꯒ ꯑꯝꯇ ꯄꯨꯔꯨꯕ ꯌꯥꯕ ꯅꯠꯇꯦ꯫ ꯒꯥꯔꯤꯗꯨ ꯁꯨꯝ ꯊꯧꯔꯤꯉꯩꯗ ꯊꯣꯛ ꯂꯥꯎꯕ ꯈꯣꯟꯖꯦꯜ ꯑꯃ ꯇꯥꯈꯤꯕꯒ ꯈꯔ ꯇꯞꯊꯕ ꯍꯧꯔꯛꯂꯦ꯫ ꯒꯥꯔꯤꯁꯦ ꯀꯩꯅꯣꯝ ꯇꯧꯈ꯭ꯔꯦ꯫ ꯃꯇꯥꯏꯗ ꯊꯧꯖꯤꯜꯂꯒ ꯈꯥꯝꯂꯒ ꯀꯨꯝꯊꯗꯨꯅ ꯌꯦꯡꯂꯛꯏ꯫ ꯆꯀꯥ ꯑꯅꯤꯃꯛ ꯅꯨꯡꯁꯤꯠ ꯇꯥꯔ ꯂꯩꯔꯝꯃꯤ꯫ ꯇꯥꯟꯖꯥ ꯑꯁꯤꯗ ꯇꯥꯌꯔ ꯄꯪꯆꯔ ꯑꯃ ꯑꯣꯏꯁꯤꯜꯂꯛꯑꯦ꯫ ꯍꯦꯟꯊꯣꯏꯕꯤ ꯀꯨꯝꯊꯔꯛꯑꯒ, "ꯁꯥꯔ, ꯀꯩꯗꯧꯔꯝꯃꯤꯅꯣ?" "ꯃꯃꯥꯡ ꯆꯀꯥ ꯇꯌꯥꯔ ꯑꯅꯤꯃꯛ ꯄꯪꯆꯔ ꯑꯣꯏꯔꯦ꯫ ꯁ꯭ꯄꯦꯌꯔ ꯇꯌꯥꯔꯗꯤ ꯑꯃꯈꯛꯇꯅꯤ, ꯀꯃꯥꯏꯅ ꯇꯧꯅꯤ ꯁꯤꯗꯤ?" "ꯑꯅꯤꯃꯛ ꯀꯅꯨꯛꯁꯦ ꯇꯥꯔꯛꯇꯅ, ꯑꯗꯨꯁꯨ ꯖꯒꯥꯅꯦꯅ ꯇꯧꯔꯤꯁꯤꯅ, ꯋꯥꯛꯁꯣꯞꯇꯤ ꯂꯥꯏꯔꯗꯅ ꯃꯤꯕꯨ ꯑꯝꯇ ꯇꯥꯔꯝꯗꯧ ꯃꯥꯟꯗꯦꯕ꯫" ꯄꯥꯏꯈꯣꯝꯕ ꯋꯥꯈꯜ ꯑꯃ ꯈꯪꯂꯥꯛ ꯂꯥꯛꯇꯨꯅ ꯐꯝꯊꯈ꯭ꯔꯦ꯫ ꯑꯗꯨꯒ ꯇꯥꯌꯔ ꯍꯣꯐꯝꯗꯨ ꯌꯦꯡꯂꯛꯏ꯫ ꯃꯝꯁꯤꯜꯂꯛꯄꯅꯁꯨ ꯐꯖꯅ ꯎꯕ ꯉꯝꯗ꯭ꯔꯕꯗꯨꯅ ꯃꯈꯨꯠꯅ ꯇꯞꯅ ꯇꯞꯅ ꯃꯥꯔ ꯌꯦꯡꯂꯨꯕꯅꯤ꯫ ꯇꯥꯌꯔ ꯑꯅꯤꯃꯛ ꯌꯦꯡꯂꯨꯕꯗ ꯌꯣꯠꯄꯤ ꯈꯔ ꯌꯨꯡꯂ ꯂꯩꯔꯝꯕꯗꯣ ꯊꯦꯡꯅꯔꯦ꯫ ꯄꯥꯏꯈꯣꯝꯕ ꯆꯤꯡꯅꯅ ꯃꯈꯣꯡꯅ ꯇꯥꯌꯔ ꯃꯅꯥꯛ ꯑꯗꯨꯋꯥꯏꯗ ꯀꯥꯎꯕꯣꯏ ꯀꯩꯕꯣꯏ ꯇꯧꯔ ꯌꯦꯡꯂꯨꯕꯅꯤ꯫ ꯌꯣꯠꯄꯤ ꯈꯔꯁꯨ ꯑꯃꯨꯛ ꯇꯣꯉꯥꯟꯅ ꯁꯣꯔꯣꯛꯇꯨꯗ ꯇꯥꯔ ꯂꯩꯔꯝꯃꯤ꯫ ꯉꯁꯥꯏꯗꯒꯤ ꯃꯪꯈꯤꯕ ꯅꯣꯡꯗꯨꯁꯨ ꯃꯃꯤꯠ ꯐꯥꯛꯄ ꯍꯦꯜꯂꯛꯏ ꯃꯇꯥꯡꯗꯨꯗ꯫ ꯃꯝꯗꯨꯅ ꯂꯩꯔꯝꯕꯗꯒꯤ ꯈꯪꯉꯥꯟ ꯉꯥꯟꯊꯣꯔꯛꯄꯗ ꯄꯥꯏꯈꯣꯝꯕꯒꯤ ꯇꯨꯡꯗ ꯃꯤ ꯑꯃ ꯃꯈꯨꯠ ꯊꯥꯡꯒꯠꯂꯒ ꯂꯦꯞꯄꯒꯤ ꯃꯃꯤ ꯇꯥꯔꯤꯕꯗꯣ ꯎꯔꯛꯂꯦ꯫ ꯈꯣꯡꯂꯩ ꯊꯨꯅ ꯃꯁꯥꯗꯣ ꯐꯠ ꯍꯟꯗꯣꯛꯂꯒ ꯇꯨꯡ ꯁꯠ ꯑꯣꯟꯕꯒ ꯃꯃꯥꯏ ꯈꯨꯝꯕ ꯅꯨꯄꯥ ꯑꯃꯅ ꯎꯇꯨꯞ ꯑꯃ ꯄꯥꯏꯔꯒ ꯃꯉꯣꯟꯗ ꯊꯣꯝꯒꯦ ꯇꯧꯔꯝꯗꯨꯅ ꯂꯩꯔꯝꯃꯤ꯫ ꯄꯥꯏꯈꯣꯝꯕꯅ ꯅꯨꯄꯥ ꯑꯗꯣ ꯈꯣꯡꯅ ꯈꯪꯀꯥꯎ ꯀꯥꯎꯊꯣꯛꯏ꯫ ꯍꯦꯛ ꯇꯨꯈꯤꯕꯒ ꯀꯔꯣꯝꯗꯒꯤꯅꯣ ꯈꯪꯗꯦ, ꯅꯥꯛ ꯌꯦꯠꯇ ꯂꯩꯔꯝꯕ ꯃꯣꯡꯁꯣꯡꯗꯨꯗꯒꯤ ꯂꯨꯝꯗꯨꯅ ꯂꯩꯔꯝꯕ ꯃꯌꯥꯝ ꯑꯗꯣ ꯇꯞꯅ ꯇꯞꯅ ꯊꯣꯛꯅꯔꯛꯂꯦ꯫ ꯆꯪꯁꯤꯜꯂꯒ ꯍꯦꯟꯊꯣꯏꯕꯤꯕꯨ ꯃꯥꯒꯤ ꯇꯨꯡꯗ ꯂꯦꯞꯍꯜꯂꯤ ꯄꯥꯏꯈꯣꯝꯕꯅ꯫ ꯃꯈꯣꯏ ꯃꯌꯥꯝ ꯑꯗꯨꯕꯨ ꯂꯨꯆꯤꯡꯂꯛꯂꯤꯕ ꯅꯨꯄꯥ ꯑꯗꯣ ꯅꯣꯛꯂꯒ, "ꯃꯉꯛ ꯌꯥꯝ ꯍꯥꯏꯒꯠꯄ ꯑꯩꯈꯣꯏ ꯁꯣꯝ ꯁꯥꯔꯁꯦ ꯉꯁꯤꯗꯤ ꯋꯥꯈꯥꯛ ꯋꯥꯡꯅ ꯍꯥꯏꯒꯠꯂꯤꯕ ꯅꯉꯛꯇꯣ ꯊꯨꯗꯦꯛꯄ ꯇꯥꯔꯦꯗꯅ꯫" "ꯀꯩꯒꯤꯅꯣ ꯅꯈꯣꯏꯅ ꯑꯩꯕꯨ ꯃꯐꯝꯁꯤꯗ ꯉꯥꯏꯔꯝꯃꯤꯕ?" "ꯑꯩꯈꯣꯏꯅ ꯍꯥꯏꯈꯤꯕ ꯁꯦꯟꯐꯝꯗꯣ ꯂꯨꯄꯥ ꯂꯥꯈ 50ꯗꯣ ꯍꯧꯖꯤꯛꯐꯥꯎ ꯄꯤꯔꯛꯇꯕꯒꯤ ꯃꯔꯝ ꯀꯩꯒꯤꯅꯣ?" "ꯂꯨꯄꯥ ꯂꯥꯈ 50ꯁꯤꯕꯨ ꯎꯗ ꯋꯥꯗ ꯄꯥꯟꯕ꯭ꯔꯣ? ꯄꯩꯁꯥꯁꯤꯕꯨ ꯍꯦꯛꯇ ꯄꯪꯂꯩꯗ ꯂꯩꯔꯝꯅꯤ ꯈꯟꯕ꯭ꯔꯥ? ꯆꯍꯤꯗ ꯂꯨꯄꯥ ꯀ꯭ꯔꯣꯔ ꯀꯌꯥꯒꯤ ꯕꯤꯖꯤꯅꯦꯁ ꯇꯧꯔꯤꯕ ꯅꯪꯒꯤ ꯃꯐꯝꯗ ꯂꯥꯈ 50ꯁꯤꯗꯤ ꯀꯩꯁꯨ ꯂꯩꯕ ꯁꯦꯜ ꯅꯠꯇꯦꯅ꯫ ꯃꯊꯣꯡ ꯃꯔꯝ ꯈꯪꯗꯅ ꯄꯩꯁꯥ ꯄꯪꯄꯤ ꯄꯤꯊꯣꯛꯀꯗꯕ ꯅꯠꯇꯦ꯫ ꯃꯤꯉꯣꯟꯗꯒꯤ ꯅꯤꯔꯒ ꯆꯥꯒꯅꯤ ꯈꯜꯂꯤꯕ ꯅꯈꯣꯏ ꯅꯈꯣꯏꯒꯤ ꯀꯣꯛꯁꯤꯡꯗꯨꯕꯨ ꯌꯥꯝ ꯊꯤꯅ ꯁ꯭ꯇꯦꯟꯗꯔꯗ ꯌꯥꯎꯗꯕ ꯀꯣꯛꯅꯤ꯫ ꯃꯤ ꯅꯠꯇꯕ꯭ꯔꯣ ꯅꯣꯏꯕꯣ?" ꯅꯨꯄꯥꯗꯨ ꯍꯧꯅ ꯅꯣꯛꯈꯠꯂꯛꯏ꯫ "ꯃꯈꯥ ꯇꯥꯅ ꯋꯥꯔꯤ ꯁꯥꯟꯅꯔꯨꯕꯒꯤ ꯀꯥꯟꯅꯕ ꯂꯩꯇ꯭ꯔꯦ꯫ ꯃꯐꯝꯁꯤꯗ ꯈꯨꯗꯛꯁꯤꯗ ꯅꯪꯒꯤ ꯄꯨꯟꯁꯤ ꯂꯣꯏꯕ ꯇꯥꯕ꯫" ꯄꯥꯏꯈꯣꯝꯕꯕꯨ ꯍꯥꯠꯀꯅꯤ ꯍꯥꯏꯅ ꯆꯦꯟꯁꯤꯜꯂꯛꯂꯤꯕ ꯅꯨꯄꯥꯁꯤꯡꯗꯣ ꯑꯃꯃꯝꯇ ꯑꯣꯏꯅ ꯉꯥꯛꯊꯣꯛꯅꯕ ꯀꯟꯅ ꯍꯣꯠꯅꯩ꯫ ꯃꯥ ꯃꯇꯣꯝꯇꯒ ꯃꯈꯣꯏ ꯃꯌꯥꯝꯗꯨꯒ ꯈꯔ ꯂꯥꯛꯆꯔꯞ ꯂꯩꯔꯛꯂꯦ ꯐꯤꯕꯝꯗꯣ꯫ ꯅꯥꯀꯟꯗ ꯂꯦꯞꯂꯝꯕ ꯅꯨꯄꯥꯗꯨꯁꯨ ꯈꯪꯏꯟ ꯏꯟꯊꯣꯛꯂꯝꯂꯒ ꯍꯦꯟꯊꯣꯏꯕꯤꯒꯤ ꯈꯨꯗꯥꯡ ꯇꯥꯞ ꯄꯥꯏꯔꯒ ꯆꯤꯡꯗꯨꯅ ꯆꯦꯟꯕ ꯍꯧꯏ꯫ ꯃꯥꯒ ꯐꯨꯅꯔꯝꯕ ꯅꯨꯄꯥꯁꯤꯡꯗꯨꯁꯨ ꯀꯟꯅ ꯇꯥꯟꯅꯔꯛꯂꯦ꯫ ꯑꯃꯝꯕ ꯃꯔꯛꯇ ꯃꯥꯏꯀꯩ ꯈꯪꯗꯅ ꯂꯩꯔꯝꯕ ꯂꯝꯕꯤꯗꯨꯗ ꯀꯟꯅ ꯆꯦꯜꯂꯛꯂꯤ꯫ ꯂꯝꯂꯣꯡ ꯑꯍꯨꯝ ꯐꯥꯡꯕ ꯂꯩꯕ ꯖꯒꯥꯗꯨꯗ ꯌꯧꯔꯛꯄꯗ ꯄꯥꯏꯈꯣꯝꯕꯒ ꯍꯦꯟꯊꯣꯏꯕꯤꯒꯗꯣ ꯈꯪꯃꯥꯡ ꯃꯥꯡꯈ꯭ꯔꯦ꯫ ꯇꯨꯡꯗ ꯇꯥꯟꯅꯔꯛꯄ ꯅꯨꯄꯥꯁꯤꯡꯗꯨꯁꯨ ꯃꯥꯏꯀꯩ ꯈꯥꯏꯗꯣꯛꯅꯗꯨꯅ ꯈꯔ ꯑꯃꯅ ꯌꯦꯠꯇ, ꯈꯔ ꯑꯃꯅ ꯑꯣꯏꯗ ꯆꯦꯟꯅꯈ꯭ꯔꯦ꯫ ꯀꯣꯟꯅꯊꯪꯗ ꯃꯣꯏ ꯆꯠꯈ꯭ꯔꯕ ꯃꯇꯨꯡꯗ ꯃꯈꯣꯏꯅ ꯉꯁꯥꯏꯗꯒꯤ ꯆꯦꯜꯂꯛꯄ ꯂꯝꯕꯤꯗꯨꯗ ꯍꯟꯗꯨꯅ ꯆꯦꯜꯂꯛꯏ꯫ ꯍꯦꯟꯊꯣꯏꯕꯤ ꯁꯣꯔ ꯊꯕꯦꯠ ꯊꯕꯦꯠ ꯍꯣꯜꯂꯒ, "ꯁꯥꯔ, ꯁꯥꯔ, ꯑꯩ ꯆꯦꯟꯕ ꯉꯝꯃꯔꯣꯏ, ꯁꯣꯔ ꯍꯣꯟꯕ ꯉꯝꯗ꯭ꯔꯦ꯫" ꯄꯥꯏꯈꯣꯝꯕ ꯋꯥꯅꯁꯨ ꯁꯣꯔ ꯍꯣꯜꯂꯒ, "ꯈꯤꯇꯪ ꯉꯥꯏꯔꯦ ꯂꯥꯛꯑꯣ, ꯁ꯭ꯋꯥꯏꯗ ꯂꯩꯕ ꯈꯨꯗꯣꯡ ꯆꯥꯔꯣꯏ, ꯈꯤꯇꯪ ꯈꯥꯡꯉꯣ ꯂꯥꯛꯑꯣ꯫" ꯌꯥꯝ ꯋꯥꯅ ꯑꯁꯨꯝ ꯆꯦꯜꯂꯛꯄꯗ ꯌꯨꯝ ꯂꯩꯕ ꯃꯤ ꯇꯥꯕ ꯃꯥꯟꯕꯒꯤ ꯃꯅꯤꯜ ꯈꯔ ꯐꯪꯉꯛꯂꯦ꯫ ꯄꯥꯏꯈꯣꯝꯕꯅ, "ꯑꯥꯗ ꯏꯆꯦ ꯃꯤ ꯂꯩ ꯃꯥꯜꯂꯦ, ꯂꯥꯛꯑꯣ, ꯈꯤꯇꯪ ꯊꯨꯅ ꯂꯥꯛꯑꯣ꯫" ꯋꯥ ꯍꯥꯏꯕꯒ ꯅꯪꯍꯧꯗꯦ, ꯍꯦꯟꯊꯣꯏꯕꯤꯗꯣ ꯂꯦꯞꯂꯝꯕꯗꯒꯤ ꯂꯣꯡꯅ ꯍꯥꯏꯊꯔꯛꯂꯦ꯫ ꯄꯥꯏꯈꯣꯝꯕꯅ ꯈꯨꯗꯥꯡ ꯄꯥꯏꯔꯒ ꯌꯥꯜꯍꯧꯕꯗꯒꯤ ꯂꯩꯕꯥꯛ ꯃꯈꯥꯗꯗꯤ ꯇꯥꯍꯧꯗ꯭ꯔꯦ꯫ "ꯍꯦꯟꯊꯣꯏꯕꯤ, ꯍꯦꯟꯊꯣꯏꯕꯤ, ꯍꯧꯒꯠꯂꯣꯁꯦ꯫" ꯍꯦꯟꯊꯣꯏꯕꯤ ꯉꯁꯥꯏꯅ ꯃꯁꯥ ꯉꯝꯗ ꯂꯥꯛꯄꯒ ꯊꯕꯛ ꯋꯥꯔꯨꯕꯒ ꯆꯦꯟꯕꯒꯤ ꯋꯥꯕꯒ ꯄꯥꯁꯤꯟꯅꯈꯤꯗꯨꯅ ꯒ꯭ꯌꯥꯟ ꯃꯥꯡꯈꯤꯕꯅꯤ꯫ ꯋꯥꯈꯜ ꯈꯟꯗꯨꯅ ꯂꯩꯕꯒꯤ ꯃꯇꯝ ꯅꯠꯇ꯭ꯔꯦ ꯈꯟꯗꯨꯅ ꯍꯦꯟꯊꯣꯏꯕꯤꯕꯨ ꯄꯝꯈꯠꯂꯒ ꯌꯨꯝ ꯂꯩꯔꯤꯕꯗꯨ ꯇꯥꯟꯅ ꯆꯦꯜꯂꯛꯏ꯫ ꯑꯍꯥꯟꯕ ꯊꯦꯡꯅꯕ ꯌꯨꯝꯗꯨꯒꯤ ꯖꯤꯡꯒꯅ ꯈꯥꯕ ꯒꯦꯠ ꯑꯗꯣ ꯏꯟꯊꯣꯛꯂꯒ ꯃꯅꯨꯡ ꯆꯦꯟꯁꯤꯜꯂꯛꯂꯦ꯫ ꯁꯨꯃꯥꯡꯗ ꯂꯦꯞꯇꯨꯅ ꯂꯩꯔꯝꯕ ꯑꯍꯜ ꯑꯣꯏꯔꯕ ꯅꯨꯄꯥꯗꯨꯗ ꯑꯣꯟꯁꯤꯜꯂꯒ, "ꯈꯨꯔꯥ, ꯑꯩꯈꯣꯏꯒꯤ ꯃꯇꯦꯡ ꯑꯝꯇ ꯄꯥꯡꯕꯤꯌꯨ꯫" ꯑꯍꯜ ꯑꯗꯨꯅ, "ꯍꯥꯏ, ꯀꯅꯥ ꯀꯅꯥꯅꯣꯅꯦ ꯅꯈꯣꯏꯕꯣ? ꯋꯥꯔꯤ ꯂꯣꯏꯅ ꯂꯤꯖꯒꯦ ꯈꯨꯔꯥ꯫ ꯃꯥꯁꯦ ꯂꯝꯕꯤꯗ ꯋꯥꯟꯊꯔꯛꯄꯗꯩ ꯑꯅꯛꯄ ꯃꯐꯝ ꯊꯤꯖꯔꯛꯄꯅꯤ꯫ ꯈꯨꯔꯥꯅ ꯆꯪꯖꯐꯝ ꯈꯔ ꯄꯤꯕꯤꯌꯨ꯫" ꯃꯄꯥꯟꯗ ꯂꯥꯡꯕꯒꯤ ꯃꯈꯣꯜ ꯇꯥꯕꯗ ꯏꯃꯨꯡꯗ ꯂꯩꯕ ꯑꯍꯜꯗꯨꯒꯤ ꯂꯣꯏꯅꯕꯤꯁꯨ ꯃꯄꯥꯟ ꯊꯣꯔꯛꯏ꯫ "ꯃꯩ ꯄꯥꯕꯨꯡ, ꯀꯅꯥ ꯂꯥꯛꯏ ꯍꯥꯏꯕꯅꯣ ꯅꯨꯡꯗꯥꯡꯁꯤꯗꯕꯣ?" "ꯍꯩ ꯃꯃꯥ, ꯅꯆꯥꯅꯨꯄꯤꯒꯤ ꯀꯥꯗꯣ ꯑꯃꯨꯛꯇ ꯊꯨꯅ ꯀꯟꯊꯣꯛꯅꯕ ꯇꯧ꯫ ꯂꯥꯎ ꯂꯥꯎ, ꯏꯕꯨꯡꯉꯣ, ꯆꯪꯉꯧ ꯂꯥꯎ꯫" ꯑꯍꯜꯗꯨꯒꯤ ꯃꯇꯨꯡ ꯏꯟꯅꯔꯒ ꯏꯃꯨꯡ ꯆꯪꯂꯛꯏ꯫ ꯄꯥꯏꯈꯣꯝꯕꯅ ꯍꯦꯟꯊꯣꯏꯕꯤꯕꯨ ꯊꯝꯕꯤꯔꯝꯂꯤꯕ ꯐꯃꯨꯡꯗꯨꯗ ꯐꯖꯅ ꯍꯤꯞꯍꯜꯂꯦ꯫ "ꯀꯥ ꯑꯁꯤꯗ ꯂꯩꯔꯣ ꯏꯕꯨꯡꯉꯣ, ꯏꯆꯥꯅꯨꯄꯤꯅ ꯂꯩꯔꯝꯕ ꯀꯥꯅꯤ꯫" ꯑꯍꯜ ꯅꯨꯄꯤꯗꯨꯅ, "ꯏꯕꯨꯡꯉꯣ, ꯅꯈꯣꯏꯒꯤꯁꯤꯕꯨ ꯀꯔꯝꯅ ꯂꯥꯛꯃꯤꯟꯅꯕꯅꯣ? ꯅꯨꯄꯤ ꯃꯆꯥꯁꯦ ꯅꯪꯅ ꯐꯥꯔꯒ ꯄꯨꯔꯛꯄꯗꯤ ꯅꯠꯇꯦꯀꯣ? ꯑꯗꯨꯝꯕꯒꯤ ꯑꯣꯏꯔꯝꯂꯕꯗꯤ ꯑꯩꯈꯣꯏꯗꯤ ꯂꯥꯏꯔꯕꯅꯤ, ꯊꯥꯅꯥꯅ ꯐꯥ ꯈꯣꯠ ꯇꯧꯔꯒ ꯆꯦꯟꯅꯔꯛꯂꯗꯤ꯫" ꯑꯍꯜ ꯅꯨꯄꯥꯗꯨꯅ, "ꯏꯍꯦ, ꯃꯃꯥ, ꯅꯪꯁꯨ ꯅꯨꯡꯉꯥꯏꯈꯤꯗ꯭ꯔꯦꯍꯦ꯫" "ꯏꯅꯦ, ꯀꯩꯁꯨ ꯆꯤꯡꯅꯕꯤꯒꯅꯨ, ꯑꯩꯈꯣꯏ ꯑꯗꯨꯝꯕ ꯃꯤ ꯅꯠꯇꯦ꯫ ꯑꯩ ꯀꯝꯄꯅꯤ ꯑꯃꯒꯤ CEOꯅꯤ, ꯍꯥꯏꯗꯤ ꯃꯄꯨ꯫ ꯑꯩꯁꯦ ꯊꯕꯛ ꯑꯃ ꯆꯠꯂꯨꯔꯒ ꯍꯜꯂꯛꯄꯅꯤ꯫ ꯊꯦꯡꯉꯦ ꯇꯧꯕꯗ ꯂꯝꯕꯤꯗ ꯃꯈꯣꯏ ꯈꯔꯅ ꯑꯩꯕꯨ ꯍꯜꯂꯛꯄ ꯂꯨꯝꯂꯒ ꯉꯥꯏꯔꯝꯕꯗꯒꯤ ꯃꯈꯣꯏꯒꯤ ꯈꯨꯠꯇꯒꯤ ꯅꯥꯟꯊꯣꯛꯂ ꯆꯦꯜꯂꯛꯄꯅꯤ꯫" "ꯅꯨꯄꯤ ꯃꯆꯥꯁꯤꯗꯤ ꯅꯪꯒ ꯀꯔꯤ ꯊꯣꯛꯅꯕꯅꯣ? ꯃꯇꯝꯅꯒ ꯐꯠꯇꯕ ꯑꯣꯏꯔꯦ꯫ ꯏꯅꯦꯁꯨꯅꯦ ꯀꯔꯤ ꯀꯔꯤꯅꯣ ꯋꯥꯍꯪꯁꯦ ꯖꯥꯠ ꯖꯥꯠ ꯌꯥꯝ ꯍꯪꯉꯦ꯫" ꯄꯥꯏꯈꯣꯝꯕꯁꯨ ꯁꯤꯡꯂꯤꯕꯅꯤ, ꯑꯍꯜ ꯅꯨꯄꯤꯗꯨꯅ ꯍꯥꯏꯅꯤꯡꯂꯤꯕꯗꯣ ꯀꯔꯤꯅꯣ ꯍꯥꯏꯕ ꯃꯌꯦꯛ ꯁꯦꯡꯅ ꯈꯪꯉꯤ꯫ ꯒ꯭ꯌꯥꯟ ꯃꯥꯡꯅ ꯂꯩꯔꯤꯕ ꯍꯦꯟꯊꯣꯏꯕꯗ ꯍꯥꯏꯐꯦꯠ ꯌꯦꯡꯂꯒ, "ꯏꯅꯦ, ꯑꯩꯒꯤ ꯅꯨꯄꯤꯅꯤ꯫" ꯑꯍꯜ ꯅꯨꯄꯤꯗꯣ ꯁꯣꯔ ꯍꯣꯟꯗꯣꯛꯂꯒ, "ꯅꯦ ꯍꯦꯛ ꯇꯥꯏꯗ, ꯐꯔꯦ ꯐꯔꯦ꯫ ꯑꯩꯅ ꯉꯁꯥꯏꯅ ꯃꯇꯩ ꯃꯅꯥꯎ ꯑꯣꯏꯔꯝꯒꯅꯤ ꯍꯥꯏꯗ꯭ꯔꯣ? ꯐꯔꯦ ꯏꯕꯨꯡꯉꯣ, ꯄꯣꯊꯥꯔꯣ꯫ ꯉꯁꯤꯒꯤꯗꯤꯅꯦ ꯅꯤꯡꯊꯤꯖꯅ ꯂꯩꯃꯤꯟꯅꯔꯣ꯫" "ꯈꯨꯔꯥ, ꯐꯣꯟ ꯑꯝꯇ ꯋꯥꯏꯖꯒꯦ ꯌꯥꯒꯗ꯭ꯔꯣ?" "ꯏꯕꯨꯡꯉꯣ, ꯐꯣꯟꯁꯦ ꯉꯁꯥꯏ ꯑꯌꯨꯛꯇꯒꯤ ꯑꯩꯈꯣꯏꯔꯣꯝꯒꯤ ꯃꯩ ꯂꯥꯛꯇꯗꯅ ꯕꯦꯇ꯭ꯔꯤꯁꯨ ꯑꯃꯠꯇ ꯌꯥꯎꯗ꯭ꯔꯦꯅꯦ꯫ ꯀꯔꯝ ꯇꯧꯅꯤ?" "ꯕꯦꯇ꯭ꯔꯤ ꯌꯥꯎꯗ꯭ꯔꯗꯤ ꯌꯥꯔꯦꯗ ꯈꯨꯔꯥ꯫ ꯂꯩꯐꯝꯁꯨ ꯄꯤꯕꯤꯔꯤ, ꯁꯤꯅ ꯍꯦꯟꯅ ꯅꯨꯡꯉꯥꯏꯖꯔꯦ꯫" "ꯐꯔꯦ ꯐꯔꯦ, ꯅꯤꯡꯊꯤꯅ ꯂꯩꯃꯤꯟꯅꯔꯣ꯫ ꯂꯦꯟꯇꯔꯟꯁꯤꯁꯨꯅꯦ ꯄꯥꯏꯖꯍꯧꯔꯣ꯫ ꯅꯣꯡꯁꯤꯁꯨ ꯆꯨꯒꯗꯕ ꯃꯥꯜꯂꯤ ꯇꯧꯔꯤꯁꯦ꯫" ꯄꯥꯏꯈꯣꯝꯕꯁꯨ ꯑꯍꯜꯗꯨꯒꯤ ꯂꯥꯔꯇꯦꯟꯗꯨ ꯂꯧꯔꯒ ꯂꯩꯍꯧꯔꯦ꯫ ꯐꯃꯨꯡꯗ ꯐꯖꯅ ꯍꯦꯟꯊꯣꯏꯕꯤꯕꯨ ꯇꯨꯝꯍꯜꯂꯒ ꯃꯄꯥꯟꯗ ꯂꯦꯞꯂꯒ ꯂꯩ꯫ ꯅꯨꯡꯁꯤꯠ ꯁꯤꯠꯄꯁꯨ ꯁꯨꯝ ꯁꯨꯝ ꯀꯟꯁꯤꯜꯂꯛꯂꯦ꯫ ꯉꯥꯏꯍꯥꯛ ꯂꯩꯔꯒ ꯅꯣꯡ ꯃꯔꯤꯛ ꯃꯔꯤꯛ ꯌꯥꯎꯕ ꯍꯧꯔꯛꯂꯦ꯫ ꯑꯅꯝ ꯀꯟꯅ ꯉꯁꯥꯏꯗꯒꯤ ꯅꯨꯡꯁꯤꯠ ꯃꯔꯛꯇꯨꯗ ꯃꯄꯥꯟꯗ ꯂꯦꯞꯂꯒ ꯂꯩꯔꯝꯕ ꯄꯥꯏꯈꯣꯝꯕꯗꯣ ꯅꯣꯡ ꯌꯥꯎꯁꯜꯂꯛꯄꯗꯒꯤ ꯎꯄꯥꯏ ꯂꯩꯇ ꯀꯥ ꯃꯅꯨꯡ ꯆꯪꯕ ꯇꯥꯈ꯭ꯔꯦ꯫ ꯊꯣꯡꯗꯨ ꯍꯥꯏꯐꯦꯠ ꯉꯥꯛꯁꯜꯂꯝꯂꯒ ꯆꯪꯉꯛꯏ꯫ ꯐꯃꯨꯡꯗ ꯃꯛꯇꯤ ꯐꯝꯊꯗꯦ, ꯅꯥꯀꯟꯗ ꯂꯩꯔꯤꯕ ꯐꯛꯇꯨ ꯊꯥꯔꯒ ꯇꯣꯡꯂꯤꯕ ꯈꯣꯡꯎꯞꯇꯣ ꯂꯧꯊꯣꯛꯂꯒ ꯐꯝꯃꯤ꯫ ꯌꯨꯝꯗꯅ ꯀꯃꯥꯏꯅ ꯇꯧꯗꯣꯏꯕ? ꯐꯣꯟꯗꯨꯅ ꯑꯥꯔꯀꯦꯅ ꯄꯥꯏꯔꯒ ꯐꯖꯅ ꯍꯧꯗꯣꯛꯄꯤꯔꯝꯃꯗꯤ ꯐꯅꯤꯗ꯫ ꯑꯁꯨꯝꯅ ꯋꯥꯈꯜ ꯃꯈꯜ ꯃꯈꯜ ꯈꯜꯂꯒ ꯂꯩꯈ꯭ꯔꯦ꯫ ꯅꯣꯡꯁꯨ ꯊꯤꯠꯂꯤ ꯊꯤꯠꯂꯤ ꯆꯨꯔꯝꯕꯗꯒꯤ ꯖꯝ ꯖꯝ ꯆꯨꯕ ꯍꯧꯔꯛꯂꯦ꯫ ꯏꯕꯦꯁꯅꯥ ꯊꯦꯡꯖꯤꯜꯂꯛꯄꯗ ꯃꯌꯨꯝꯗ ꯂꯩꯕ ꯌꯥꯁꯤꯜꯂꯛꯇ꯭ꯔꯦ꯫ ꯅꯣꯡ ꯃꯔꯛꯇꯨꯗ ꯃꯃꯥ ꯃꯆꯥ ꯁꯥꯇꯤꯟ ꯑꯃ ꯇꯧꯔꯒ ꯊꯕꯥꯁꯅꯥ ꯍꯣꯏ ꯇꯥꯟꯅ ꯂꯥꯛꯂꯝꯃꯤ꯫ ꯊꯕꯥꯁꯅꯥ, ꯁꯥꯟꯇꯤ! ꯏꯀꯣꯏ ꯀꯣꯏꯗ ꯃꯥꯡꯒꯣꯜ ꯀꯥꯈꯠꯂꯛꯂꯤ, ꯑꯗꯨꯒ ꯊꯣꯡ ꯊꯤꯜꯂ ꯀꯧꯏ꯫ "ꯁꯥꯟꯇꯤ, ꯅꯈꯣꯏꯕꯨ ꯇꯨꯝꯂꯕ꯭ꯔꯣ? ꯊꯣꯡꯁꯦ ꯑꯃꯨꯛꯇ ꯍꯥꯡꯉꯨꯅꯦ!" ꯃꯅꯨꯡꯗꯒꯤ ꯊꯣꯡꯗꯣ ꯀꯦꯁꯣꯔꯅ ꯍꯥꯡꯗꯣꯔꯛꯏ꯫ "ꯑꯦ, ꯏꯇꯩꯃ, ꯀꯩ ꯂꯩꯔꯒꯦ ꯅꯣꯡ ꯃꯔꯛꯁꯤꯗ?" "ꯀꯦꯁꯣꯔ, ꯍꯧꯖꯤꯛ ꯐꯥꯎꯕ ꯅꯆꯥꯅꯨꯄꯤ ꯍꯦꯟꯊꯣꯏꯕꯤꯗꯣ ꯍꯟꯖꯤꯜꯂꯛꯇ꯭ꯔꯤꯅꯦ꯫" ꯀꯦꯁꯣꯔ ꯉꯛꯅ, "ꯑꯩꯈꯣꯏ ꯊꯣꯏꯕꯤꯕꯨ ꯀꯔꯤꯅꯣ ꯍꯥꯏꯁꯤꯕꯣ?" ꯁꯥꯟꯇꯤꯒ ꯊꯕꯥꯁꯅꯥꯒꯁꯨ ꯃꯄꯥꯟ ꯊꯣꯔꯛꯏ꯫ ꯊꯕꯥꯁꯅꯥ ꯍꯦꯛ ꯎꯕꯒ ꯏꯕꯦꯁꯅꯥ ꯆꯪꯁꯤꯜꯂꯒ, "ꯊꯕꯥ, ꯅꯪꯒꯤ ꯅꯃꯥꯟꯅꯕ ꯑꯃ ꯍꯥꯏꯕꯗꯣ ꯄꯥꯎꯒ ꯑꯃꯠꯇ ꯄꯤꯔꯛꯇꯕ꯭ꯔꯣ? ꯍꯧꯖꯤꯛ ꯐꯥꯎꯕ ꯍꯟꯖꯤꯜꯂꯛꯇꯦꯅꯦ꯫" "ꯄꯤꯔꯛꯇꯤꯌꯦ, ꯃꯥꯆꯧꯕꯤ꯫ ꯑꯩꯁꯨ ꯉꯁꯥꯏꯗꯒꯤ ꯍꯪꯕ ꯌꯥꯕ ꯍꯪꯕꯅꯤ꯫" ꯏꯕꯦꯁꯅꯥ ꯀꯞꯂꯤ ꯀꯞꯂꯤ ꯇꯧꯔꯛꯂꯦ꯫ "ꯏꯃꯥꯒꯤ ꯊꯣꯏꯕꯤ, ꯅꯪꯕꯨ ꯀꯗꯥꯏꯗ ꯂꯩꯕꯒꯦ? ꯍꯜꯂꯛꯂꯣꯒ ꯕꯥ, ꯏꯃꯥꯁꯦ ꯄꯨꯛꯅꯤꯡ ꯂꯩꯇꯥꯕ ꯉꯝꯗ꯭ꯔꯦꯅꯦꯍꯦ꯫" "ꯏꯆꯦ, ꯑꯃꯨꯛꯇ ꯇꯞꯊꯒꯣꯁꯦ꯫" "ꯏꯇꯩꯃ, ꯀꯩꯁꯨ ꯇꯧꯔꯝꯃꯣꯏꯗ, ꯄꯪꯈꯟ ꯈꯟꯖꯤꯟꯕꯤꯔꯨꯅꯨ꯫ ꯆꯦꯟ ꯆꯣꯡ ꯇꯧꯕ ꯑꯣꯏꯔꯝꯃꯁꯨ ꯀꯅꯥꯅ ꯈꯪꯕꯅꯣ?" "ꯑꯗꯨꯕꯨ ꯉꯥꯏꯔꯛꯏꯕꯁꯦ ꯀꯨꯏꯔꯦ꯫ ꯄꯥꯎ ꯄꯤꯔꯛꯀꯗ꯭ꯔꯥ ꯄꯤꯔꯛꯀꯗ꯭ꯔꯅ ꯍꯧꯖꯤꯛ ꯐꯥꯎꯕ ꯀꯔꯤꯃꯠꯇ ꯐꯥꯎꯔꯛꯇ꯭ꯔꯤꯕꯁꯤꯕꯨ ꯏꯇꯩꯃꯅ ꯄꯥꯈꯠꯂꯤꯕꯁꯦ ꯃꯁꯤꯒꯤꯅꯤꯅꯦ꯫" ꯊꯕꯥꯁꯅꯥ ꯂꯣꯌꯨꯝꯕꯗ ꯑꯃꯨꯛ ꯍꯟꯗꯨꯅ ꯀꯣꯜ ꯇꯧꯁꯤꯜꯂꯤ꯫ "ꯍꯜꯂꯣ, ꯁꯅꯥ꯫" "ꯁꯥꯔ, ꯁꯥꯔ ꯄꯥꯏꯈꯣꯝꯕꯒ ꯄꯥꯎ ꯐꯥꯎꯅꯕꯤꯔꯕꯣ?" "ꯐꯥꯎꯅꯗ꯭ꯔꯤꯅꯦ꯫ ꯑꯩꯁꯨ ꯉꯁꯥꯏꯗꯒꯤꯗꯤ ꯀꯅꯥ ꯀꯅꯥꯗ ꯍꯪꯕꯅꯤ꯫ ꯃꯥꯏ ꯐꯣꯟꯗꯨꯁꯨ ꯔꯤꯡꯗꯤ ꯆꯠꯂꯦ, ꯁꯨꯛꯄꯥꯏ ꯄꯥꯏꯔꯛꯇꯦ꯫ ꯇ꯭ꯔꯦꯛ ꯇꯧꯔ ꯊꯤꯔꯁꯤꯔꯅ ꯈꯜꯂꯕ꯫ ꯁꯣꯝꯗ ꯍꯦꯟꯊꯣꯏꯕꯤ ꯍꯜꯂꯛꯇꯕꯁꯨ ꯄꯥꯈꯠꯄꯗ ꯂꯣꯏꯈ꯭ꯔꯦ꯫ ꯄꯥꯎ ꯑꯃ ꯇꯥꯕꯒ ꯍꯦꯛ ꯍꯥꯏꯕꯤꯔꯛꯑꯣ꯫" "ꯍꯣꯏ, ꯍꯣꯏ, ꯑꯩ ꯍꯥꯏꯔꯛꯑꯒꯦ꯫" ꯁꯤ ꯍꯥꯏꯔꯒ ꯀꯣꯜ ꯊꯝꯅꯈ꯭ꯔꯦ꯫ "ꯃꯣꯏꯁꯨ ꯄꯥꯎ ꯑꯝꯇ ꯇꯥꯗ꯭ꯔꯤ ꯍꯥꯏꯌꯦ, ꯃꯥꯆꯧꯕꯤ꯫" ꯏꯕꯦꯁꯅꯥ ꯁꯨꯝ ꯐꯝꯖꯤꯜꯂ ꯂꯩꯕ ꯌꯥꯕꯗꯤ ꯅꯠꯇꯦ ꯈꯟꯅ ꯋꯥꯈꯜ ꯈꯜꯂꯛꯏ꯫ "ꯏꯆꯦ ꯄ꯭ꯔꯃꯣꯗꯤꯅꯤꯗꯅꯦ ꯑꯃꯨꯛꯇ ꯀꯣꯜ ꯇꯧꯔꯒ ꯏꯕꯨꯡꯉꯣ ꯄꯥꯏꯈꯣꯝꯕꯒ ꯄꯥꯎ ꯐꯥꯎꯅꯕ꯭ꯔꯥ ꯍꯪꯁꯤꯔꯅꯦ ꯑꯩꯕꯣ?" ꯁꯥꯟꯇꯤꯅ, "ꯅꯝꯕꯔ ꯂꯩꯔꯗꯤ ꯍꯪꯉꯁꯨ ꯌꯥꯏꯌꯦ꯫ ꯃꯌꯨꯝꯗꯒ ꯄꯥꯎ ꯄꯤꯔꯝꯕꯁꯨ ꯌꯥꯏ ꯃꯥꯁꯨ꯫" ꯏꯕꯦꯁꯅꯥꯅ, "ꯅꯥꯎꯕ, ꯏꯆꯦ ꯄ꯭ꯔꯃꯣꯗꯤꯅꯤꯗ ꯑꯃꯨꯛꯇ ꯀꯣꯜ ꯇꯧ꯫" ꯅꯥꯎꯕꯁꯨ ꯃꯃꯥꯅ ꯍꯥꯏꯕꯒ ꯄ꯭ꯔꯃꯣꯗꯤꯅꯤꯗ ꯀꯣꯜ ꯁꯠ ꯇꯧꯁꯤꯜꯂꯤ꯫ ꯑꯗꯨꯒ ꯐꯣꯟꯗꯣ ꯄꯤꯔꯛꯏ꯫ ꯔꯤꯡ ꯇꯔꯨꯛ ꯇꯔꯦꯠ ꯆꯠꯂꯕ ꯇꯨꯡꯗ ꯄꯥꯏꯈꯠꯂꯛꯏ꯫ "ꯍꯜꯂꯣ, ꯏꯕꯦꯁꯅꯥ꯫" "ꯏꯆꯦ ꯕꯦꯝꯃ, ꯅꯪ ꯐꯣꯟ ꯇꯧꯔꯛꯄ ꯌꯥꯝ ꯐꯔꯦ꯫ ꯏꯆꯦꯁꯦ ꯅꯍꯥꯟꯗꯒꯤ ꯅꯪꯉꯣꯟꯗ ꯏꯀꯥꯏꯕꯁꯨ ꯏꯀꯥꯏꯔꯦ, ꯍꯧꯅ ꯈꯪꯗꯕꯁꯨ ꯇꯥꯔꯕꯅꯤ꯫ ꯑꯗꯣ ꯏꯆꯦ ꯕꯦꯝꯃ, ꯏꯕꯨꯡꯉꯣ ꯄꯥꯏꯈꯣꯝꯕꯕꯨ ꯌꯨꯝꯗ ꯍꯟꯕꯤꯔꯛꯂꯕ꯭ꯔꯣ?" "ꯃꯥꯗꯤ ꯍꯜꯂꯛꯇ꯭ꯔꯤꯅꯦ, ꯀꯔꯤ ꯇꯧꯕ ꯌꯥꯎꯔꯒꯦ?" "ꯏꯆꯦ ꯕꯦꯝꯃ, ꯏꯆꯥ ꯍꯦꯟꯊꯣꯏꯕꯤꯗꯣ ꯍꯧꯖꯤꯛ ꯐꯥꯎꯕ ꯌꯨꯝꯗ ꯍꯟꯖꯤꯜꯂꯛꯇ꯭ꯔꯤ꯫ ꯉꯁꯥꯏ ꯃꯈꯣꯏꯒꯤ ꯃꯃꯥꯟꯅꯕꯁꯤꯡꯗ ꯍꯪꯕꯗ ꯏꯕꯨꯡꯉꯣ ꯄꯥꯏꯈꯣꯝꯕꯒ ꯆꯠꯃꯤꯟꯅꯈꯤ ꯍꯥꯏꯔꯛꯏ꯫ ꯐꯣꯟꯁꯨꯅꯦ ꯁ꯭ꯋꯤꯆ ꯑꯣꯐ ꯂꯩꯈ꯭ꯔꯕ꯫" ꯄ꯭ꯔꯃꯣꯗꯤꯅꯤ ꯉꯛꯅ, "ꯏꯃꯧ ꯍꯦꯟꯊꯣꯏꯕꯤꯕꯣ? ꯀꯔꯤꯅꯣ, ꯑꯩꯗꯤ ꯅꯍꯥꯟꯈꯩ ꯊꯕꯛ ꯂꯩꯔꯗꯤ ꯊꯦꯡꯅ ꯍꯜꯂꯛꯄꯗꯣ ꯑꯗꯨꯛ ꯃꯌꯥꯎꯕꯗꯨꯗ ꯀꯔꯤꯁꯨ ꯊꯣꯏꯅ ꯈꯜꯂꯨꯗꯕꯅꯤ꯫ ꯉꯁꯥꯏꯗꯒꯤ ꯍꯜꯂꯛꯀꯗ꯭ꯔꯥ ꯍꯜꯂꯛꯀꯗ꯭ꯔꯥꯅ ꯉꯥꯏꯕꯅꯤ꯫ ꯍꯧꯖꯤꯛ ꯐꯥꯎꯕ ꯄꯥꯎ ꯏ ꯑꯃꯠꯇꯁꯨ ꯐꯥꯎꯔꯛꯇꯦ꯫ ꯑꯩ ꯐꯣꯟ ꯇꯧꯔꯒ ꯑꯃꯨꯛꯇ ꯍꯪꯒꯦ꯫" ꯃꯌꯥꯝꯗꯨ ꯄꯨꯂꯞ ꯃꯊꯥ ꯁꯥꯅꯔꯦ꯫ ꯑꯁꯣꯝꯗ ꯂꯣꯌꯨꯝꯕꯁꯨ ꯃꯐꯤ ꯃꯔꯣꯜ ꯂꯣꯏꯁꯤꯟꯕ ꯍꯧꯔꯕꯅꯤ꯫ ꯈꯣꯡꯎꯞ ꯇꯣꯡꯁꯤꯟ ꯇꯣꯡꯁꯤꯟꯅ ꯄꯥꯏꯈꯣꯝꯕꯗ ꯀꯣꯜ ꯇꯧꯕꯁꯨ ꯂꯦꯞꯇꯦ꯫ "ꯑꯁꯨꯛ ꯊꯦꯡꯉꯀꯥꯟꯁꯤꯗ ꯀꯥꯏꯗꯅꯣꯕ ꯁꯟ ꯍꯨꯔꯥꯟꯕ ꯃꯥꯟꯕꯗꯨꯅ ꯆꯠꯈ꯭ꯔꯤꯁꯦ? ꯃꯇꯣꯝ ꯃꯥꯡꯈꯤꯕ ꯑꯣꯏꯔꯗꯤ ꯊꯤꯗ꯭ꯔꯁꯨ ꯌꯥꯕ꯫" ꯀꯣꯜꯗ ꯔꯤꯡ ꯆꯠꯄ ꯌꯥꯕ ꯆꯠꯂꯝꯂꯒ ꯃꯨꯠꯂꯝꯗꯥꯏꯗ ꯁꯠ ꯄꯥꯏꯈꯠꯂꯛꯏ꯫ "ꯍꯜꯂꯣ, ꯍꯜꯂꯣ, ꯏꯕꯥꯏ ꯅꯪ ꯀꯥꯏ ꯂꯩꯒꯦ? ꯅꯄꯥ ꯀꯅꯥꯒꯤ ꯍꯩꯀꯣꯜꯗ ꯍꯨꯔꯥꯟꯕ ꯆꯠꯂꯤꯅꯣꯕ? ꯅꯇꯣꯝ ꯃꯥꯡꯕ꯭ꯔꯁꯨ ꯃꯥꯡꯗꯦ?" "ꯂꯣꯌꯨꯝꯕ, ꯑꯩ ꯑꯥꯔꯀꯦꯅꯤ꯫ ꯄꯥꯏꯈꯣꯝꯕꯗꯣ ꯃꯥꯒꯤ ꯐꯣꯟꯁꯦ ꯑꯩꯈꯣꯏꯗ ꯀꯥꯎꯔꯝꯕ ꯃꯥꯜꯂꯤꯅꯦ꯫" "ꯑꯦ, ꯑꯥꯔꯀꯦ, ꯏꯕꯥꯏꯗꯣ ꯉꯁꯤ ꯅꯣꯏꯗ ꯂꯥꯛꯑꯝꯕ꯭ꯔꯣ?" "ꯂꯥꯛꯑꯝꯃꯤ, ꯂꯥꯛꯑꯝꯃꯤ꯫" "ꯐꯔꯦ, ꯅꯪ ꯂꯩꯔꯝꯃꯨ, ꯑꯩ ꯅꯣꯏꯗ ꯍꯧꯖꯤꯛ ꯂꯥꯛꯀꯦ꯫" "ꯍꯣꯏ, ꯍꯣꯏ꯫" ꯀꯣꯜꯗꯣ ꯊꯝꯅꯈ꯭ꯔꯒ ꯂꯣꯌꯨꯝꯕ ꯒꯥꯔꯤ ꯁꯣ ꯄꯥꯏꯗꯨꯅ ꯊꯣꯔꯛꯏ꯫ "ꯅꯥꯎꯆꯥ, ꯀꯗꯥꯏꯗꯅꯣ ꯅꯪꯅ?" "ꯏꯃꯥ, ꯏꯕꯥꯏꯗꯣ ꯍꯜꯂꯛꯇ꯭ꯔꯦꯅ ꯀꯣꯏꯊꯤ ꯊꯤꯅꯔꯦ꯫ ꯃꯥꯏ ꯐꯣꯟꯁꯨ ꯏꯃꯥꯟꯅꯕ ꯑꯃꯅ ꯄꯥꯏꯈꯠꯂꯛꯄ, ꯃꯣꯏꯗ ꯆꯠꯂꯨꯒꯦꯅ ꯇꯧꯕꯅꯤ꯫" "ꯍꯩꯃꯥ, ꯅꯅꯦ ꯆꯧꯕꯤꯗ ꯄꯥꯎꯒꯗꯤ ꯐꯥꯎꯅꯔꯕ꯭ꯔꯣ?" "ꯍꯥꯏꯗ꯭ꯔꯤꯗ, ꯄꯥꯈꯠꯂꯅꯤꯅ, ꯌꯥꯗ ꯌꯥꯗ꯭ꯔꯀꯥꯟꯗ ꯍꯪꯉꯒꯦꯅ꯫" "ꯍꯣꯏ, ꯍꯣꯏ, ꯆꯠꯂꯨꯔꯣ, ꯆꯠꯂꯨꯔꯣ꯫" ꯑꯁꯣꯝꯗ ꯐꯅ ꯊꯦꯡꯂꯁꯨ ꯊꯦꯡꯖꯤꯜꯂꯛꯂꯕꯅꯤ꯫ ꯄꯥꯏꯈꯣꯝꯕ ꯋꯥꯈꯜ ꯈꯟꯐꯝꯒ ꯈꯪꯖꯤꯜꯂꯛꯇ꯭ꯔꯦ꯫ ꯃꯈꯣꯏꯅꯤ ꯂꯩꯔꯤꯕ ꯀꯥꯗꯨꯒꯤ ꯊꯣꯡꯗꯣ ꯊꯤꯜꯂꯛꯏ꯫ "ꯏꯕꯨꯡꯉꯣ, ꯈꯨꯔꯥꯅꯤ, ꯊꯣꯡꯁꯦ ꯑꯃꯨꯛꯇ ꯍꯥꯡꯉꯨ꯫" ꯄꯥꯏꯈꯣꯝꯕ ꯍꯧꯒꯠꯂꯒ ꯊꯣꯡꯗꯣ ꯍꯥꯡꯗꯣꯛꯏ꯫ ꯑꯍꯜ ꯅꯨꯄꯥꯗꯨꯅ ꯆꯥ ꯄꯨꯈꯝ ꯑꯃꯗ, ꯑꯇꯣꯞꯄ ꯄꯨꯈꯝ ꯑꯃꯅ ꯃꯈꯨꯝ ꯀꯨꯞꯂꯒ ꯄꯨꯔꯛꯏ꯫ "ꯅꯈꯣꯏꯒꯤ ꯆꯥꯛ ꯄꯨꯔꯛꯄꯅꯤ, ꯆꯥꯛꯀ ꯆꯥꯔꯛꯂꯕ꯭ꯔꯣ?" "ꯀꯀꯥ, ꯆꯪꯕꯤꯔꯛꯑꯣ꯫" "ꯏꯕꯦꯝꯃꯗꯤ ꯀꯌꯥ ꯂꯥꯛꯇ꯭ꯔꯤꯕ꯭ꯔꯥ?" "ꯀꯀꯥ, ꯂꯥꯛꯇ꯭ꯔꯤ꯫ ꯃꯁꯥ ꯉꯝꯗꯕꯒ ꯋꯥꯕꯒ ꯈꯔ ꯍꯦꯟꯖꯤꯟꯈ꯭ꯔ ꯃꯥꯜꯂꯦ꯫" "ꯑꯣꯟꯊꯣꯛꯄꯅꯤꯗ꯫ ꯁꯦ, ꯁꯦ, ꯆꯥꯛꯁꯦ ꯅꯪ ꯍꯥꯟꯅ ꯆꯥꯒꯦꯒ ꯆꯥꯊꯣꯛꯑꯣ꯫" "ꯌꯥꯅꯤꯗ ꯀꯀꯥ, ꯃꯥ ꯍꯧꯒꯠꯂꯒ ꯄꯨꯟꯅ ꯆꯥꯃꯤꯟꯅꯔꯒꯦ꯫" "ꯐꯔꯦ, ꯐꯔꯦ, ꯊꯣꯡꯒꯁꯦ ꯑꯃꯨꯛ ꯊꯤꯡꯖꯤꯜꯂꯨꯔ ꯂꯥꯛꯑꯣ꯫ ꯅꯣꯡꯁꯤꯁꯨꯅꯦ ꯂꯦꯞꯇꯅ ꯇꯥꯏꯅꯦ ꯉꯁꯤꯗꯤ꯫" ꯁꯤ ꯍꯥꯏꯔꯝꯂꯒ ꯅꯨꯄꯥꯗꯨ ꯊꯣꯛꯈ꯭ꯔꯦ꯫ ꯊꯣꯡꯗꯨ ꯉꯥꯁꯤꯜꯂꯝꯂꯒ ꯆꯪꯂꯛꯏ꯫ ꯑꯗꯨꯒ ꯍꯤꯞꯇꯨꯅ ꯂꯩꯔꯤꯕ ꯍꯦꯟꯊꯣꯏꯕꯗ ꯌꯦꯡꯂꯒ, "ꯀꯌꯥ ꯅꯨꯡꯉꯥꯏ ꯇꯨꯝꯃꯤꯅꯣ ꯌꯦꯡꯉꯨꯅꯦ꯫ ꯑꯩꯅ ꯁꯣꯝꯗ ꯃꯊꯥ ꯁꯥꯔꯤꯁꯤꯗꯤ ꯃꯥꯗꯤ ꯌꯥꯎꯕꯤ ꯄꯣꯠ ꯅꯠꯇ꯭ꯔꯦꯕ꯫" ꯁꯤ ꯍꯥꯏꯔꯒ ꯃꯃꯥꯏ ꯂꯩꯊꯣꯛꯄꯒ ꯈꯣꯟꯖꯦꯜ ꯑꯃꯅ ꯃꯁꯥꯗꯣ ꯆꯞ ꯐꯥꯖꯤꯜꯂꯛꯏ꯫ ꯑꯁꯣꯝꯗ ꯂꯣꯌꯨꯝꯕꯁꯨ ꯀꯨꯏꯍꯧꯗꯦ ꯅꯣꯡꯂꯛꯇꯨꯗ ꯑꯥꯔꯀꯦ ꯍꯣꯏꯗ ꯌꯧꯈꯤꯕ꯫ ꯑꯥꯔꯀꯦꯅꯁꯨ ꯂꯣꯌꯨꯝꯕꯕꯨ ꯉꯥꯏꯗꯨꯅ ꯂꯩꯔꯝꯃꯤ꯫ "ꯀꯌꯥꯝ ꯀꯨꯏꯔꯒꯦ ꯆꯠꯈꯤꯕ?" "ꯀꯨꯏꯔꯦꯗ ꯃꯣꯏꯗꯤ ꯆꯠꯈꯤꯕ, ꯉꯁꯥꯏ ꯄꯨꯡ 5 ꯑꯗꯨꯋꯥꯏꯗꯅꯤ꯫" "ꯃꯣꯏ ꯍꯥꯏꯗꯤ ꯍꯦꯟꯊꯣꯏꯕꯤꯁꯨ ꯌꯥꯎꯔꯛꯄ꯭ꯔꯣ?" "ꯍꯣꯏ, ꯃꯕꯥꯅꯤ ꯂꯥꯛꯑꯝꯕꯅꯤ꯫ ꯑꯗꯣ ꯀꯩꯗꯧꯔꯒꯦ?" "ꯑꯁ ꯑꯥꯔꯀꯦ, ꯉꯁꯥꯏꯗꯒꯤ ꯃꯈꯣꯏ ꯑꯅꯤꯃꯛ ꯄꯥꯎ ꯐꯥꯎꯅꯕ ꯑꯝꯇ ꯐꯪꯗ꯭ꯔꯤꯕ꯫" "ꯆꯦꯟꯕ ꯑꯣꯏꯔꯝꯅꯤꯍꯦ ꯑꯅꯤꯗꯣ꯫" "ꯍꯣꯏꯅꯦ, ꯆꯦꯜꯂꯝꯃꯕꯨꯗꯤ ꯃꯥꯏꯀꯩ ꯑꯅꯤꯃꯛ ꯕꯦꯁꯅꯤ꯫ ꯑꯗꯨꯗ ꯑꯅꯤꯗꯣ ꯍꯨꯏ ꯍꯧꯗꯣꯡꯒꯨꯝꯕꯅꯤ ꯍꯥꯏꯔꯤꯕ꯫" "ꯏꯇꯥ, ꯍꯌꯦꯡ ꯐꯥꯎꯗꯤ ꯉꯥꯏꯔ ꯌꯦꯡꯉꯁꯤꯗꯅ꯫" "ꯑꯗꯣ ꯃꯣꯏ ꯀꯔꯣꯝꯒꯗꯤ ꯆꯠꯈꯤꯒꯦ?" "ꯃꯈꯥꯔꯣꯝꯒꯤ ꯂꯝꯕꯤꯁꯤꯗ ꯆꯠꯈꯤꯕꯅꯤ꯫" "ꯑꯁ꯭ꯋꯥꯏ ꯐꯥꯎꯗ ꯊꯣꯛꯑ ꯌꯦꯡꯉꯨꯁꯤꯔꯣ?" "ꯍꯣꯏ, ꯌꯥꯏꯌꯦ꯫" ꯃꯈꯣꯏꯅꯤꯁꯨ ꯒꯥꯔꯤ ꯊꯧꯔꯒ ꯂꯥꯛꯃꯤꯟꯅꯩ꯫ ꯂꯣꯌꯨꯝꯕꯅ, "ꯁꯣꯝꯗ ꯃꯈꯥꯔꯣꯝꯗ ꯂꯝꯕꯤ ꯐꯥꯎꯗꯣꯛ ꯐꯥꯎꯖꯤꯟ ꯌꯥꯕ ꯂꯩꯔꯛꯀ ꯂꯩꯇ꯭ꯔꯣ?" "ꯁ꯭ꯋꯥꯏꯗꯗꯤ ꯄꯥꯛ ꯂꯩꯇꯕꯅꯤ꯫ ꯑꯁꯤ ꯈꯔ ꯆꯠꯂꯒ ꯂꯩꯔꯛ ꯑꯃꯗꯤ ꯂꯩꯕꯅꯤ, ꯂꯝꯕꯤꯗꯤ ꯈꯔ ꯐꯠꯇꯕ꯫ ꯑꯗ ꯆꯪꯉ ꯌꯦꯡꯉꯁꯦ꯫" ꯁꯤ ꯍꯥꯏꯗꯨꯅ ꯃꯈꯣꯏ ꯑꯅꯤꯗꯣ ꯂꯩꯔꯛꯇꯨꯗ ꯆꯨꯝꯅ ꯊꯧꯖꯤꯜꯂꯛꯄꯅꯤ꯫ "ꯑꯦ, ꯑꯥꯔ ꯀꯦ, ꯑꯥꯗꯩꯁꯤ ꯏꯕꯥꯏ ꯒꯥꯔꯤ ꯃꯥꯟꯗ꯭ꯔꯣ?" "ꯃꯥꯅꯤꯅꯦ, ꯂꯝꯕꯤ ꯃꯌꯥꯏꯁꯤꯗ ꯈꯥꯝꯃꯤꯁꯤꯕꯨ ꯒꯥꯔꯤ ꯃꯅꯨꯡꯗꯒ ꯂꯩꯖꯥꯠꯂꯣ? ꯒꯥꯔꯤꯗ ꯌꯥꯎꯕ꯭ꯔꯥ ꯌꯦꯡꯉꯨꯔꯁꯦ꯫" ꯁꯤ ꯍꯥꯏꯗꯨꯅ ꯒꯥꯔꯤꯗꯨ ꯈꯥꯝꯂꯒ ꯀꯨꯝꯊꯔꯛꯂꯦ, ꯑꯗꯨꯒ ꯐ꯭ꯂꯥꯁ ꯂꯥꯏꯠꯇꯨ ꯊꯥꯜꯂꯒ ꯒꯥꯔꯤ ꯃꯅꯨꯡꯗ ꯌꯥꯎꯕ꯭ꯔꯥ ꯍꯥꯏꯅ ꯌꯦꯡꯂꯤ꯫ "ꯀꯅꯥꯝ ꯂꯩꯕ ꯃꯥꯟꯗꯦꯗ꯫" ꯂꯣꯌꯨꯝꯕ ꯉꯥꯏꯍꯥꯛꯇꯪ ꯋꯥꯈꯜ ꯈꯜꯂꯒ ꯒꯥꯔꯤꯒꯤ ꯊꯣꯡꯗꯣ ꯆꯤꯡꯗꯨꯅ ꯌꯦꯡꯉꯤ꯫ ꯁꯣ ꯂꯣꯜꯂꯝꯗꯕꯗꯨꯗ ꯏꯔꯥꯏ ꯂꯥꯏꯅ ꯍꯥꯡꯕ ꯌꯥꯔꯦ꯫ ꯒꯥꯔꯤꯒꯤ ꯁꯣꯗꯨꯁꯨ ꯃꯅꯨꯡꯗ ꯌꯥꯗꯨꯅ ꯂꯩꯔꯝꯂꯤ꯫ "ꯁꯣꯁꯨ ꯁꯤꯗ ꯌꯥꯎꯔꯤ, ꯀꯥꯏꯗꯅꯣ ꯃꯣꯏ ꯂꯩꯔꯤꯁꯤꯅ?" ꯍꯦꯟꯊꯣꯏꯕꯤꯅ ꯒ꯭ꯌꯥꯟ ꯂꯥꯛꯄꯃꯛꯇꯤ ꯅꯠꯇꯦ, ꯃꯆꯤꯟꯗ ꯆꯣꯏꯔꯣꯜ ꯑꯣꯏ ꯀꯔꯤ ꯑꯣꯏ ꯂꯣꯜꯂꯛꯄꯅꯤ꯫ "ꯕꯕꯥ, ꯆꯠꯈꯤꯅꯨ꯫ ꯏꯃꯥ, ꯆꯠꯈꯤꯅꯨ ꯏꯃꯥ꯫" ꯆꯪꯁꯤꯟꯗꯨꯅ ꯍꯧꯗꯣꯛꯀꯦ ꯍꯥꯏꯅ ꯇꯧꯔꯨꯕꯅꯤ꯫ ꯃꯁꯥ ꯄꯨꯝꯕ ꯍꯨꯃꯥꯡ ꯀꯥꯔ ꯂꯩꯔꯝꯃꯤ, ꯃꯄꯤꯁꯨ ꯇꯥꯔꯛꯂꯦ꯫ ꯃꯔꯥꯏꯕꯛꯇ ꯊꯦꯡꯗꯨꯅ ꯌꯦꯡꯕꯗ ꯃꯁꯥ ꯁꯥꯒꯠꯂ ꯂꯩꯔꯝꯃꯤ꯫ "ꯃꯁꯥꯁꯤꯗꯤ ꯃꯩ ꯍꯧꯔꯦꯅꯦ꯫" ꯅꯥꯛ ꯌꯦꯠ ꯀꯣꯏꯌꯦꯡ ꯀꯣꯏꯌꯦꯡ ꯌꯦꯡ ꯃꯄꯥꯟ ꯊꯣꯔꯛꯏ꯫ ꯁꯤꯟꯇꯦꯛꯁ ꯑꯃ ꯂꯩꯔꯤꯕꯗꯨꯒꯤ ꯃꯅꯥꯛꯇ ꯆꯦꯟꯁꯤꯜꯂꯤ꯫ ꯅꯣꯡꯁꯨ ꯆꯨꯕꯗꯤ ꯂꯦꯞꯇꯦ, ꯈꯔ ꯃꯈꯩꯗꯤ ꯇꯞꯊꯈ꯭ꯔꯦ꯫ ꯂꯩꯔꯝꯕ ꯏꯁꯤꯡ ꯀꯣꯟ ꯑꯃꯗ ꯏꯁꯤꯡ ꯈꯔ ꯍꯥꯞꯂ ꯄꯨꯁꯤꯜꯂꯛꯂꯦ꯫ "ꯏꯁꯤꯡ ꯑꯁꯥꯕꯗꯤ ꯅꯠꯇꯦ, ꯋꯥꯔꯧ ꯌꯥꯗꯦꯀꯣ, ꯈꯔꯗꯤ ꯅꯞꯊꯣꯛꯂꯒ ꯐꯕ꯭ꯔꯥ ꯌꯦꯡꯉꯁꯤ꯫" ꯁꯤ ꯍꯥꯏꯗꯨꯅ ꯃꯥꯒꯤ ꯔꯨꯃꯥꯜꯗꯨꯅ ꯏꯁꯤꯡꯗꯨꯗ ꯆꯣꯠꯍꯜꯂꯒ ꯃꯔꯥꯏꯕꯛꯇ ꯔꯨꯃꯥꯜ ꯑꯆꯣꯠꯄꯗꯨꯅ ꯅꯥꯟꯊꯣꯛꯄꯤꯔꯛꯂꯦ꯫ ꯍꯦꯟꯊꯣꯏꯕꯤꯁꯨ ꯆꯣꯔꯣ ꯂꯣꯜꯂꯝꯕꯗꯨꯁꯨ ꯂꯦꯞꯈ꯭ꯔꯦ꯫ ꯑꯁꯣꯝꯗ ꯂꯣꯌꯨꯝꯕꯁꯨ ꯑꯣꯏꯔꯝꯂꯤꯕ ꯃꯑꯣꯡꯗꯣ ꯍꯥꯏꯐꯦꯠ ꯀꯨꯞꯅ ꯌꯦꯡꯂꯕ ꯇꯨꯡ ꯒꯥꯔꯤꯗꯒꯤ ꯃꯔꯨ ꯑꯣꯏꯕ ꯆꯦ ꯆꯥꯡ ꯌꯥꯎꯕ꯭ꯔꯥ ꯍꯥꯏꯅ ꯌꯦꯡꯊꯣꯛꯏ꯫ ꯀꯔꯤꯁꯨ ꯑꯍꯦꯟꯕ ꯌꯥꯎꯔꯝꯗꯦ꯫ ꯍꯦꯟꯊꯣꯏꯕꯤꯒꯤ ꯕꯦꯒꯀ ꯐꯣꯟꯒꯗꯣ ꯒꯥꯔꯤꯗꯒꯤ ꯂꯧꯊꯣꯛꯂꯒ ꯊꯣꯡꯗꯣ ꯑꯃꯨꯛ ꯀꯟꯅ ꯊꯤꯡꯖꯤꯜꯂꯝꯃꯤ꯫ "ꯑꯥꯔ ꯀꯦ, ꯆꯠꯁꯤ ꯂꯥꯎ꯫ ꯒꯥꯔꯤꯁꯤꯗꯤ ꯍꯧꯖꯤꯛ ꯃꯆꯤ ꯂꯦꯡꯉꯨꯕꯗ ꯈꯨꯗꯣꯡ ꯆꯥꯔꯣꯏ꯫ ꯑꯗꯨꯗꯤ ꯃꯣꯏꯅꯤꯗꯤ ꯀꯥꯏꯗ ꯑꯃꯨꯛ ꯊꯤꯕ ꯇꯥꯔꯤꯕ? ꯐꯤꯕꯝꯁꯤꯗꯗꯤ ꯑꯩꯈꯣꯏ ꯈꯛꯇ ꯅꯠꯇꯦ ꯃꯈꯣꯏꯕꯨ ꯊꯤꯔꯤꯁꯦ꯫ ꯑꯇꯣꯞꯄ ꯌꯦꯛꯅꯕ ꯃꯌꯥꯝ ꯑꯃꯁꯨ ꯍꯧꯖꯤꯛ ꯃꯣꯏꯕꯨ ꯀꯣꯏꯊꯤ ꯊꯤꯔꯤꯕꯅꯤ꯫ ꯑꯩꯈꯣꯏꯅ ꯊꯤꯕ ꯍꯧꯖꯤꯜꯂꯨꯔꯗꯤ ꯂꯝꯕꯤ ꯇꯥꯛꯄꯤꯕ ꯑꯣꯏꯅ ꯊꯣꯛꯂꯅꯤ꯫" "ꯍꯣꯏꯅꯦ, ꯅꯪꯅ ꯍꯥꯏꯔꯤꯗꯨꯁꯨ ꯆꯨꯝꯕ꯫ ꯑꯗꯣ ꯃꯐꯝꯕꯨ ꯆꯥꯅ ꯂꯩꯔꯝꯒꯗ꯭ꯔꯣꯅꯦ ꯃꯣꯏꯕꯣ?" "ꯏꯕꯥꯏ ꯌꯥꯝ ꯁꯤꯡꯕꯅꯤ, ꯃꯥꯅ ꯐꯅꯕ ꯂꯣꯏ ꯁꯤꯜꯂꯝꯃꯅꯤ꯫ ꯂꯥꯎ, ꯑꯩꯈꯣꯏꯁꯨ ꯁꯤꯗ ꯌꯥꯝ ꯀꯨꯏꯅ ꯂꯩꯊꯕ ꯈꯨꯗꯣꯡ ꯆꯥꯔꯣꯏ, ꯆꯠꯁꯦ꯫" "ꯍꯣꯏ꯫" ꯂꯣꯌꯨꯝꯕ ꯍꯥꯏꯐꯦꯠ ꯅꯣꯛꯂꯒ, "ꯑꯆꯧ ꯑꯁꯥꯡꯒ ꯂꯣꯏꯅꯕꯁꯤꯗꯤ ꯋꯥꯕꯖꯥꯠꯅꯤꯗ꯫ ꯑꯅꯤꯗꯣ ꯉꯁꯤ ꯑꯍꯤꯡ ꯂꯩꯃꯤꯟꯅꯔꯝꯃꯅꯤ, ꯍꯌꯦꯡ ꯄꯥꯎ ꯍꯥꯏꯗꯣꯛꯄ ꯉꯟꯇꯥ ꯊꯥꯈ꯭ꯔ ꯂꯣꯏꯔꯦ꯫ ꯍꯣꯏꯗ, ꯆꯦꯟꯕꯁꯨ ꯊꯣꯛꯄ ꯐꯔꯦꯗ ꯁꯤꯅ ꯍꯦꯟꯅ꯫ ꯅꯦꯆꯧꯕꯤꯗ ꯒꯨꯗ ꯅ꯭ꯌꯨꯁ ꯑꯝꯇ ꯄꯤꯔꯨꯈꯤꯒꯦ, ꯆꯠꯁꯤ ꯂꯥꯛꯑꯣꯍꯦ, ꯀꯥꯟꯗꯦ꯫" ꯑꯁꯨꯝꯅ ꯃꯈꯣꯏꯁꯨ ꯃꯐꯝꯗꯨꯗꯩ ꯊꯣꯔꯛꯂꯤ꯫ ꯌꯨꯝꯗ ꯄꯥꯈꯠꯅꯔꯝꯕ ꯃꯌꯥꯝꯗꯨꯁꯨ ꯂꯣꯌꯨꯝꯕꯅ ꯐꯅ ꯐꯅꯕ ꯈꯨꯝꯈ꯭ꯔꯦ꯫ ꯑꯍꯤꯡꯗꯨ ꯐꯅ ꯊꯦꯡꯖꯤꯜꯂꯛꯂꯤ, ꯅꯣꯡ ꯆꯨꯕꯗꯤ ꯂꯦꯞꯈ꯭ꯔꯦ꯫ ꯅꯨꯡꯁꯤꯠꯇꯤ ꯌꯥꯝꯅ ꯀꯟꯅ ꯑꯗꯨꯃꯛ ꯁꯤꯠꯂꯤ꯫ ꯄꯥꯏꯈꯣꯝꯕ ꯑꯃꯗꯤ ꯍꯦꯟꯊꯣꯏꯕꯤꯅ ꯂꯩꯔꯤꯕ ꯀꯥꯒꯤ ꯊꯣꯡꯅꯥꯎꯗ ꯅꯨꯡꯁꯤꯠ ꯁꯤꯠꯄ ꯀ꯭ꯔꯣꯛ ꯀ꯭ꯔꯣꯛ ꯃꯈꯣꯜ ꯊꯣꯛꯂꯒ ꯂꯩꯔꯤ꯫ ꯉꯥꯏꯍꯥꯛ ꯐꯛꯇꯨꯗ ꯐꯝꯅ ꯐꯝꯅ ꯎꯏꯊꯔꯨꯔ ꯃꯥꯜꯂꯦ꯫ ꯅꯣꯡ ꯈꯥꯛꯂꯛꯄꯗ ꯃꯤꯀꯞ ꯍꯦꯛ ꯊꯣꯔꯛꯏ꯫ "ꯑꯁ, ꯇꯨꯝꯊꯔꯨꯔ ꯃꯥꯜꯂꯦꯅꯦ꯫ ꯉꯛꯁꯝ ꯃꯔꯤꯁꯤꯁꯨ ꯅꯥꯕꯗ ꯂꯣꯏꯔꯦ꯫" ꯁꯤ ꯍꯥꯏꯔꯒ ꯃꯃꯥꯏ ꯅꯣꯟꯈꯠꯂꯛꯄꯒ ꯅꯣꯡ ꯃꯃꯤꯠ ꯐꯥꯛꯂꯛꯄꯒ ꯇꯥꯟꯖꯥ ꯍꯦꯛ ꯊꯣꯛꯂꯦ꯫ ꯊꯣꯡꯅꯥꯎꯗꯒꯤ ꯆꯪꯂꯛꯄ ꯃꯉꯥꯜꯗꯨꯒ ꯂꯦꯇꯟꯒꯤ ꯃꯩꯉꯥꯜꯗꯨꯒ ꯋꯥꯎꯔꯤ ꯋꯥꯎꯔꯤ ꯐꯃꯨꯡ ꯃꯌꯥꯏꯗꯨꯗ ꯃꯁꯝ ꯃꯅꯥ ꯏꯐꯥ ꯐꯥꯈꯩ ꯈꯤꯜꯂꯤꯕ ꯂꯩꯔꯝꯕꯗꯨ ꯎꯕꯗ ꯈꯪꯄ꯭ꯔꯦꯛ ꯈꯪꯅ ꯃꯅꯤꯡ ꯍꯜꯂꯤ꯫ "ꯍꯣꯏ ꯃꯥ, ꯀꯩꯅꯣ ꯈꯪꯄ꯭ꯔꯦꯛꯄꯨ ꯈꯪꯉꯤꯅꯦ?" ꯍꯦꯟꯊꯣꯏꯕꯤ ꯃꯀꯣꯛ ꯄꯥꯏꯔꯒ, "ꯑꯩꯈꯣꯏ ꯂꯩꯁꯦ ꯀꯥꯏꯗꯅꯣ?" "ꯃꯤꯒꯤ ꯌꯨꯝꯗꯅꯤ꯫" "ꯑꯩꯅ ꯀꯃꯥꯏꯅ ꯇꯧꯗꯅ ꯐꯃꯨꯡꯁꯤꯗ ꯇꯨꯝꯃꯝꯃꯤꯕ?" "ꯂꯝꯕꯤꯗ ꯋꯥꯟꯊꯔꯛꯄꯗꯩ ꯑꯩꯅ ꯊꯥꯡꯂ ꯄꯨꯁꯤꯟꯕ꯫" "ꯑꯦ, ꯁꯥꯔꯒ ꯈꯪꯅꯕ꯭ꯔꯣ ꯌꯨꯝ ꯃꯄꯨꯁꯦ?" "ꯈꯪꯅꯗꯦꯗ꯫" "ꯑꯗꯨꯒ ꯀꯃꯥꯏꯅ ꯇꯧꯅ ꯏꯕꯥꯅꯤ ꯀꯥꯁꯤꯗ ꯂꯩꯐꯝ ꯄꯤꯔꯤꯕ? ꯍꯩ, ꯁꯥꯔ, ꯑꯁꯦꯡꯕ ꯍꯥꯏꯌꯨ꯫" "ꯀꯩꯅꯣ ꯍꯧꯖꯤꯛꯄꯨ ꯑꯩꯕꯨ ꯀꯥꯏꯗꯩ ꯁꯥꯖꯤꯟꯅꯗꯅ ꯋꯥꯔꯤ ꯂꯤꯗꯧꯔꯤꯒꯦ?" "ꯁꯥꯔꯒꯤꯁꯦ ꯑꯩ ꯆꯤꯡꯅꯩꯗ꯫" "ꯃꯊꯥꯅ ꯃꯊꯥ ꯁꯥꯕꯅꯦ꯫ ꯉꯁꯥꯏꯗꯩ ꯃꯥꯅ ꯅꯨꯡꯉꯥꯏꯅ ꯇꯨꯝ ꯂꯩꯔꯨꯔꯒ ꯍꯧꯖꯤꯛꯇ ꯍꯧꯒꯠꯂꯒ ꯁꯦꯔꯥꯟ ꯇꯨꯔꯥꯟ ꯃꯌꯥꯝ ꯉꯥꯡꯈ꯭ꯔꯕꯨ ꯊꯥꯖꯤꯜꯂꯛꯇꯅ ꯇꯣꯛꯀꯅꯤ꯫" ꯍꯦꯟꯊꯣꯏꯕꯤ ꯈꯨꯝꯒꯦ ꯍꯥꯏꯅ ꯃꯆꯤꯟ ꯀꯥꯡꯈꯠꯂꯛꯄꯒ ꯑꯍꯧꯕ ꯅꯣꯡꯒꯤ ꯃꯈꯣꯜꯗꯨꯒ ꯂꯣꯏꯅꯅ ꯉꯁꯥꯏꯗꯒꯤ ꯃꯈꯣꯜ ꯊꯣꯛꯂꯝꯕ ꯊꯣꯡꯅꯥꯎꯗꯣ ꯈꯪꯍꯥꯡ ꯍꯥꯡꯗꯣꯔꯛꯂꯦ ꯅꯨꯡꯁꯤꯠꯅ꯫ ꯈꯪꯄ꯭ꯔꯦꯛ ꯈꯪꯅ ꯍꯦꯟꯊꯣꯏꯕꯤꯗꯣ ꯀꯟꯅ ꯂꯥꯎꯔꯛꯏ, "ꯏꯃꯥ, ꯁꯥꯔ, ꯀꯅꯥꯅꯣꯝ ꯂꯥꯛꯑꯦ!" ꯁꯤ ꯍꯥꯏꯔꯒ ꯐꯃꯨꯡꯗꯩ ꯆꯣꯡꯊꯣꯔꯛꯇꯨꯅ ꯄꯥꯏꯈꯣꯝꯕꯒꯤ ꯃꯅꯥꯛ ꯆꯣꯡꯁꯤꯜꯂꯒ ꯄꯥꯝꯕꯣꯝꯗꯨꯗ ꯀꯟꯅ ꯍꯦꯛꯇ ꯌꯥꯜꯂꯤ꯫ "ꯀꯅꯥꯅꯣ? ꯀꯅꯥꯝꯁꯨ ꯂꯥꯛꯇꯦ꯫ ꯅꯨꯡꯁꯤꯠ ꯁꯤꯠꯄꯒꯤ ꯊꯣꯡꯅꯥꯎ ꯍꯥꯡꯗꯣꯛꯆꯔꯛꯄꯁꯤꯕꯨ꯫" ꯍꯦꯟꯊꯣꯏꯕꯤ ꯀꯤꯔꯨꯝ ꯀꯤꯔꯨꯝ ꯇꯧꯅ, "ꯅꯠꯇꯦꯕ, ꯁꯥꯔ, ꯉꯁꯥꯏꯒꯤ ꯃꯤꯈꯩꯗꯣ ꯑꯣꯏꯔꯝꯃꯗꯤ ꯆꯦꯜꯍꯧꯔꯁꯤ ꯂꯥꯛꯑꯣ꯫" "ꯂꯥꯛꯑꯣꯏ, ꯂꯥꯛꯑꯣꯏ, ꯃꯣꯏ ꯀꯅꯥꯝ ꯂꯥꯛꯑꯣꯏꯀꯣ꯫ ꯑꯩ ꯊꯣꯡꯅꯥꯎꯁꯦ ꯂꯣꯟꯁꯤꯟꯒꯦ꯫" ꯁꯤ ꯍꯥꯏꯔꯒ ꯊꯣꯡꯅꯥꯎꯗꯣ ꯍꯧꯒꯠꯂꯒ ꯂꯣꯟꯁꯤꯟꯈ꯭ꯔꯦ꯫ "ꯂꯣꯟꯁꯤꯜꯂꯦ ꯇꯣ, ꯏꯪꯒꯅꯤ ꯃꯈꯥꯗꯨꯗ꯫ ꯅꯁꯥꯒ ꯉꯝꯗꯕꯒ ꯐꯃꯨꯡꯗ ꯀꯥꯈꯠꯂ ꯐꯝꯃꯨ꯫" ꯍꯦꯟꯊꯣꯏꯕꯤ ꯃꯉꯛ ꯍꯥꯏꯔꯒ, "ꯇꯜꯂꯦ, ꯑꯩ ꯁꯤꯗ ꯑꯗꯨꯝ ꯐꯝꯃꯅꯤ꯫" ꯅꯁꯥ ꯁꯥꯒꯠꯂꯒ ꯉꯁꯥꯏꯗꯩ ꯒ꯭ꯌꯥꯟ ꯇꯥꯗ ꯂꯩꯔꯨꯔꯒ ꯍꯦꯛ ꯍꯧꯒꯠꯂꯛꯄꯒ ꯂꯝ ꯍꯦꯜꯂꯤꯁꯦ ꯀꯃꯥꯏꯅ ꯇꯧꯔꯤꯅꯣ?" "ꯇꯜꯂꯤꯕ ꯁꯥꯔ, ꯁꯥꯔꯒꯤ ꯃꯅꯥꯛꯇ ꯑꯗꯨꯝ ꯐꯝꯒꯦꯕ꯫" ꯌꯥꯔꯔꯣꯏ ꯈꯟꯗꯨꯅ ꯄꯥꯏꯈꯣꯝꯕꯁꯨ ꯐꯛꯇꯨꯗ ꯑꯃꯨꯛ ꯍꯟꯅ ꯐꯝꯊꯔꯛꯂꯦ꯫ ꯀꯤꯊꯤ ꯀꯤꯔꯨꯝ ꯇꯧꯔꯤꯕꯗꯣ ꯃꯥꯁꯨ ꯈꯪꯂꯤꯕꯅꯤ꯫ ꯇꯞꯅ ꯊꯦꯝꯖꯤꯟꯕꯤꯅꯕ ꯍꯣꯠꯅꯩ꯫ "ꯉꯁꯥꯏꯒꯤ ꯊꯧꯗꯣꯛꯇꯨꯅ ꯀꯣꯟꯅꯊꯪꯗ ꯅꯉꯣꯟꯗꯁꯨ ꯑꯀꯤꯕ ꯑꯗꯨꯝ ꯂꯩꯍꯧꯗꯧꯔ ꯃꯥꯜꯂꯦ꯫" "ꯀꯩꯒꯤꯅꯣ ꯁꯥꯔ, ꯃꯣꯏꯅ ꯍꯥꯠꯀꯅꯤꯅ ꯇꯥꯟꯅꯔꯤꯗꯤ? ꯁꯥꯔꯅ ꯀꯔꯤ ꯑꯀꯥꯏꯕ ꯊꯕꯛ ꯇꯧꯔꯨꯒꯦ?" "ꯑꯩꯅ ꯃꯣꯏꯗ ꯀꯩꯁꯨ ꯑꯀꯥꯏꯕ ꯊꯕꯛ ꯇꯧꯔꯨꯕ ꯂꯩꯇꯦꯅ꯫ ꯑꯩꯅ ꯀꯥꯏꯔꯨꯕ ꯍꯥꯏꯕꯕꯨ ꯃꯈꯣꯏꯅ ꯗꯤꯃꯥꯟ ꯇꯧꯔꯛꯄ ꯄꯩꯁꯥꯗꯣ ꯄꯤꯔꯨꯗꯕꯩ ꯋꯥꯅꯤ꯫ ꯄꯤꯐꯝꯁꯨ ꯊꯣꯛꯇꯦꯅ꯫ ꯑꯗꯨꯕꯨ ꯑꯩꯈꯣꯏꯁꯨ ꯃꯥꯟꯅꯕ ꯌꯥꯗꯦ ꯈꯟꯅ ꯄꯤꯕ ꯌꯥꯕ ꯃꯈꯩꯗꯤ ꯄꯤꯕꯅꯤ꯫ ꯌꯥꯔꯦꯅ ꯁꯨꯝ ꯍꯦꯟꯖꯤꯜꯂꯛꯄ ꯑꯃ ꯌꯥꯎꯔꯤ꯫ ꯇꯥꯅꯤꯡꯉꯣꯏꯗ, ꯁꯨꯝꯕ ꯋꯥꯔꯤꯁꯦ ꯁꯥꯗꯕꯅ ꯐꯩ꯫ ꯃꯤꯉꯣꯟꯗꯩ ꯄꯩꯁꯥ ꯂꯧꯒꯦ ꯌꯥꯗ꯭ꯔꯒꯅ ꯍꯥꯠꯀꯦ ꯇꯥꯟꯅꯕ ꯁꯥꯏ꯫ ꯃꯈꯣꯏꯕꯨ ꯃꯈꯣꯡ ꯇꯦꯛꯄ꯭ꯔꯣ, ꯃꯃꯤꯠ ꯇꯥꯡꯕ꯭ꯔꯕ? ꯍꯨꯔꯥꯟꯕ ꯉꯥꯛꯇꯅꯤ ꯃꯁꯛꯁꯤꯡꯗꯨꯒ꯫" ꯄꯥꯏꯈꯣꯝꯕꯗꯤ ꯅꯣꯛꯏ꯫ "ꯁꯨꯝꯕꯁꯦ ꯌꯥꯝ ꯇꯣꯏꯅ ꯊꯦꯡꯅꯔꯛꯑꯕꯅꯤꯅ ꯀꯃꯥꯏꯅ ꯇꯧꯅ ꯅꯥꯟꯊꯣꯛꯀꯅꯤ ꯍꯥꯏꯕꯗꯤ ꯈꯪꯂꯕꯅꯤ꯫ ꯍꯧꯖꯤꯛ ꯑꯩꯈꯣꯏꯅ ꯂꯩꯔꯤꯕ ꯃꯐꯝꯁꯤꯗ ꯃꯣꯏ ꯌꯧꯁꯤꯜꯂꯛꯄ ꯉꯝꯃꯔꯣꯏꯗꯧꯅꯤ꯫" "ꯁꯥꯔꯅ ꯁꯦꯐ ꯑꯣꯏꯔꯦꯅ ꯌꯥꯝ ꯀꯟꯐꯤꯗꯦꯟꯁ ꯂꯩꯅ ꯍꯥꯏꯔꯤꯁꯤꯅ ꯀꯃꯥꯏꯅ?" "It's not a first time for me. ꯄꯨꯟꯁꯤꯗ ꯁꯨꯝꯕ ꯀꯌꯥ ꯊꯦꯡꯅꯔ ꯂꯥꯛꯄꯅꯤ꯫ ꯑꯩꯈꯣꯏ ꯁꯥꯒꯩꯁꯦ ꯏꯄꯥ ꯏꯄꯨꯗꯒꯤ ꯍꯧꯔꯒ ꯕꯤꯖꯤꯅꯦꯁꯀꯤ ꯂꯥꯏꯟꯁꯤꯗ ꯂꯣꯏ ꯆꯠꯂꯝꯃꯤ꯫ ꯕꯕꯥ ꯂꯩꯔꯤꯉꯩꯗꯗꯤ ꯁꯨꯝꯕ ꯈꯨꯗꯣꯡꯊꯤꯕꯁꯦ ꯄꯥꯛꯅ ꯊꯣꯛꯇꯕꯅꯤ꯫ ꯕꯕꯥ ꯂꯩꯈꯤꯗꯕ ꯃꯇꯝꯗꯩꯗꯤ ꯑꯗꯨꯝ ꯇꯣꯏꯅ ꯊꯦꯡꯅꯔꯦ꯫" "ꯀꯃꯥꯏꯅ ꯇꯧꯔ ꯂꯩꯈꯤꯗꯕꯅꯣ ꯁꯥꯔ, ꯕꯕꯥꯁꯦ?" "ꯑꯦꯛꯁꯤꯗꯦꯟ ꯑꯃꯗꯩꯅꯤ꯫ ꯑꯗꯨꯕꯨ ꯍꯧꯖꯤꯛ ꯐꯥꯎꯕ ꯆꯤꯡꯅꯔꯤ, ꯃꯈꯥ ꯇꯥꯅ ꯊꯤꯒꯠꯀꯦ ꯈꯟꯈꯤꯗ꯭ꯔꯦꯗ꯫ ꯃꯗꯨꯅ ꯏꯃꯥ ꯏꯆꯥꯗ ꯍꯦꯟꯅ ꯈꯨꯗꯣꯡꯊꯤꯕ ꯅꯪꯂꯅꯤ ꯈꯟꯅ꯫ ꯑꯁꯦꯡꯕ ꯋꯥꯔꯤꯗꯨꯗꯤ ꯑꯗꯨꯝ ꯂꯣꯠꯁꯤꯜꯂ ꯊꯝꯈ꯭ꯔꯦ꯫" "ꯊꯤꯈꯤꯅꯤ, ꯑꯗꯨꯁꯨ ꯃꯇꯥꯡ ꯃꯇꯝ ꯆꯥꯔꯀꯥꯟꯗ꯫ ꯑꯩ ꯌꯥꯝ ꯁꯣꯛꯈꯤꯕꯗꯤ ꯀꯩꯁꯨ ꯂꯩꯕ ꯅꯠꯇꯦ꯫ ꯑꯗꯨꯕꯨ ꯑꯩꯒꯤ ꯑꯀꯣꯏꯕꯗ ꯂꯩꯔꯤꯕ ꯑꯩꯅ ꯂꯨꯝꯅ ꯅꯨꯡꯁꯤꯅ ꯂꯧꯖꯕꯁꯤꯡ ꯁꯣꯛꯂꯛꯀꯗ꯭ꯔꯥ ꯄꯥꯈꯠꯄꯒꯤ ꯄꯥꯡꯊꯣꯛꯄ ꯉꯝꯗꯕꯅꯤ꯫ ꯇꯣꯛꯁꯤꯗ ꯁꯤ ꯋꯥꯔꯤꯁꯦ, ꯀꯥꯟꯅꯕ ꯅꯠꯇꯦ꯫" "ꯏꯄꯥ ꯂꯩꯇꯕꯒꯤ ꯑꯋꯥꯕ ꯑꯩꯁꯨ ꯃꯌꯦꯛ ꯁꯦꯡꯅ ꯈꯪꯉꯦ ꯁꯥꯔ꯫ ꯑꯗꯨꯕꯨ ꯀꯤꯗꯨꯅ ꯍꯟꯗꯨꯅ ꯆꯦꯟꯒꯗꯕ ꯃꯤꯗꯤ ꯅꯠꯇꯦ꯫" "ꯅꯪꯅ ꯍꯥꯏꯅꯤꯡꯂꯤꯗꯣ ꯑꯩꯁꯨ ꯈꯪꯉꯤ꯫ ꯅꯪꯅ ꯑꯩ ꯑꯣꯏꯔꯝꯃꯗꯤ ꯀꯝꯗꯧꯔꯝꯅꯤ? ꯑꯩꯅ ꯇꯧꯔꯝꯃꯤꯁꯦ ꯅꯪꯁꯨ ꯁꯣꯏꯗꯅ ꯇꯧꯔꯝꯅꯤ꯫ ꯕꯤꯖꯤꯅꯦꯁꯀ ꯂꯅꯥꯏꯒ ꯄꯨꯟꯁꯤꯟꯅꯤꯡꯗꯕꯒꯤ ꯃꯔꯝ ꯌꯥꯝ ꯂꯩ꯫ ꯂꯣꯠꯅ ꯇꯧꯕ ꯌꯥꯕ, ꯐꯣꯡꯅ ꯇꯧꯕ ꯌꯥꯕ ꯈꯪꯗꯦꯗ, ꯃꯤꯆꯝ ꯑꯃ ꯑꯣꯏꯅ ꯑꯗꯨꯝ ꯂꯩꯔꯝꯕꯅ ꯐꯕꯖꯥꯠꯅꯤꯗ꯫" "ꯆꯝꯒꯦ ꯍꯥꯏꯔꯗꯤ ꯁꯥꯔꯒꯤ ꯏꯒꯣ ꯑꯃ ꯂꯩꯔꯤꯗꯣ ꯑꯗꯨ ꯍꯥꯟꯅ ꯁꯦꯝꯗꯣꯛꯀꯗꯕ꯫ ꯀꯩ ꯀꯥꯟꯗꯕꯗ ꯃꯨꯛꯆꯥ ꯁꯥꯏꯅꯣ?" ꯄꯥꯏꯈꯣꯝꯕ ꯉꯁꯤꯗꯤ ꯁꯥꯎꯕꯒꯤ ꯃꯍꯨꯠꯇ ꯅꯣꯛꯊꯣꯔꯛꯂꯦ꯫ ꯏꯒꯣ ꯌꯥꯝ ꯆꯥꯎꯈ꯭ꯔꯕꯅꯦ ꯑꯩꯕꯣ꯫ ꯆꯥꯎꯗ꯭ꯔꯗꯤ ꯁꯥꯔꯗꯩ ꯍꯦꯟꯅ ꯏꯒꯣ ꯆꯥꯎꯕ ꯑꯝꯇꯕꯨ ꯊꯦꯡꯅꯔꯛꯇ꯭ꯔꯤ ꯄꯨꯟꯁꯤꯁꯤꯗ꯫ ꯏꯒꯣ ꯆꯥꯎ꯫ ꯄꯥꯏꯈꯣꯝꯕ ꯑꯃꯨꯛꯀ ꯍꯦꯟꯅ ꯅꯣꯛꯏ꯫ ꯍꯦ, ꯃꯤꯡꯅꯦꯅ ꯀꯥꯏ ꯀꯥꯏꯗꯩꯅꯣ? ꯁꯥꯔꯒꯤꯗꯤ ꯁꯤꯅ ꯆꯞ ꯆꯥꯔꯕꯅꯤ꯫ ꯑꯗꯨꯗꯤ ꯅꯪꯁꯨ ꯂꯦꯛꯊꯕꯤ ꯀꯧ ꯇꯥꯔꯦꯗꯅ, ꯉꯁꯥꯏ ꯂꯦꯛꯊꯔꯛꯂꯕꯅꯤꯅ꯫ ꯐꯖꯗꯦ, ꯐꯖꯗꯦ, ꯀꯩꯁꯨ ꯃꯤꯡ ꯊꯣꯟꯕꯁꯨ ꯍꯩꯇꯅ꯫ ꯐꯖꯩ, ꯀꯧꯔꯒꯦ꯫ ꯂꯦꯛꯊꯕꯤ, ꯂꯦꯛꯊꯕꯤ꯫ ꯑꯁ, ꯇꯥꯅꯤꯡꯗꯦꯕ ꯁꯥꯔ, ꯀꯩ ꯃꯤꯡꯅꯣ ꯂꯦꯛꯊꯕꯤ ꯀꯥꯏꯅ? ꯅꯪꯒꯤꯁꯨ ꯆꯞ ꯆꯥꯔꯕꯅꯤ꯫ ꯇꯥꯕꯗ ꯅꯠꯇ꯭ꯔꯒ ꯈꯥꯡꯕꯗ ꯌꯥꯝ ꯋꯥꯁꯤꯜꯂꯛꯂꯕ ꯃꯇꯝ ꯍꯥꯏꯗꯣ ꯌꯧꯔꯦ꯫ ꯑꯁꯨꯝꯅ ꯑꯃꯅ ꯂꯛꯅ, ꯑꯃꯅ ꯁꯥꯎ, ꯐꯥꯒꯤ ꯇꯧ, ꯃꯆꯤꯟ ꯑꯃꯨꯛ ꯄꯣꯝꯊꯣꯛ ꯇꯧꯔꯒ ꯊꯥꯖꯅ ꯂꯤꯊꯣꯛꯅꯩ ꯄꯨꯟꯁꯤꯒꯤ ꯍꯧꯈꯤꯕ ꯋꯥꯔꯤꯁꯨ꯫ ꯆꯤꯡꯅꯕ ꯂꯩꯇꯦ ꯇꯝꯂꯨꯕꯅꯤ ꯊꯥꯖꯕ ꯑꯃ ꯂꯩꯕꯅ꯫ ꯊꯃꯣꯏ ꯃꯁꯥꯅꯁꯨ ꯌꯥꯔꯕ, ꯄꯨꯛꯅꯤꯡ ꯃꯥꯅꯁꯨ ꯄꯥꯝꯂꯕ, ꯃꯔꯛꯁꯤꯗ ꯋꯥꯈꯜ ꯃꯥꯅ ꯀꯔꯤꯒꯤ ꯃꯤꯔꯥꯏꯒꯦ ꯍꯥꯏꯅ ꯈꯜꯂꯨꯕ꯫